ꯏꯟꯐꯣꯔꯃꯦꯁꯟ ꯀꯝꯃ꯭ꯌꯨꯅꯤꯀꯦꯁꯟ ꯑꯃꯗꯤ ꯇꯦꯛꯅꯣꯂꯣꯖꯤꯒꯤ ꯆꯍꯤꯆꯥ ꯅꯠꯇ꯭ꯔꯒ ꯒ꯭ꯂꯣꯕꯦꯂꯥꯏꯖꯦꯁꯟ ꯑꯃꯗꯤ ꯒ꯭ꯂꯣꯕꯦꯜ ꯚꯤꯂꯦꯖꯀꯤ ꯆꯍꯤꯆꯥ ꯑꯁꯤꯗ ꯏꯟꯇꯔꯅꯦꯠꯅ, ꯀꯝꯄ꯭ꯌꯨꯇꯔꯅ ꯃꯥꯂꯦꯝ ꯄꯨꯝꯕꯕꯨ ꯀꯅꯦꯛ ꯇꯧꯈꯤꯕ ꯇꯥꯔꯒꯁꯨ, ꯑꯩꯈꯣꯏꯒꯤ ꯃꯅꯤꯄꯨꯔꯒꯤꯗꯤ information communication technology, computer, internet ꯃꯌꯥꯝ ꯑꯁꯤ ꯌꯧꯔꯛꯄ ꯇꯥꯔꯒꯁꯨ, ꯂꯝꯕꯤ ꯊꯣꯡꯒꯤ ꯐꯤꯕꯝ ꯑꯁꯤ ꯐꯠꯇꯕꯅ ꯃꯔꯝ ꯑꯣꯏꯗꯨꯅ ꯂꯩꯀꯥꯏ ꯑꯃꯒ ꯂꯩꯀꯥꯏ ꯑꯃꯒ, ꯈꯨꯜ ꯑꯃꯒ ꯈꯨꯜ ꯑꯃꯒ, ꯃꯤ ꯑꯃꯒ ꯃꯤ ꯑꯃꯒ ꯀꯅꯦꯛꯇꯦꯗ ꯑꯣꯏꯕ ꯉꯝꯗꯅ ꯗꯤꯁꯀꯅꯦꯛꯇꯦꯗ ꯑꯣꯏꯅ ꯂꯩꯔꯤ꯫ ꯍꯥꯏꯔꯤꯕ ꯀꯟꯗꯤꯁꯟ ꯑꯁꯤ ꯉꯁꯤꯒꯤ ꯑꯦꯄꯤꯁꯣꯗ ꯑꯁꯤꯗ ꯀꯩꯔꯥꯎꯒꯤ ꯃꯤꯌꯥꯝꯅ ꯊꯦꯡꯅꯔꯤꯕ꯭ꯔꯥ ꯍꯥꯏꯕꯗꯨ ꯈꯪꯗꯣꯛꯃꯤꯟꯅꯔꯁꯤ꯫ So welcome to yet another episode of ꯂꯩꯀꯥꯏꯒꯤ ꯋꯥꯀꯠ, presented by Impact News. ꯇꯥꯗꯕ ꯇꯥꯍꯧꯔꯣ, ꯎꯗꯕ ꯎꯍꯧꯔꯣ꯫ ꯂꯝꯕꯤꯁꯤ ꯏꯝꯐꯥꯜꯗꯒꯤ ꯏꯔꯤꯜꯕꯨꯡ ꯊꯣꯡꯐꯥꯎꯗꯤ ꯈꯔ ꯐꯔꯤ, ꯑꯗꯨꯒ ꯏꯔꯤꯜꯕꯨꯡ ꯊꯣꯡꯗꯒꯤ ꯍꯦꯛ ꯀꯨꯝꯊꯔꯛꯄ ꯑꯩꯈꯣꯏ ꯉꯥꯔꯤꯌꯥꯟꯂꯣꯝ ꯆꯠꯈꯤꯕ ꯅꯠꯇ꯭ꯔꯒ ꯀꯩꯔꯥꯎ ꯃꯦꯟ ꯂꯣꯝꯗ ꯆꯠꯈꯤꯕꯒꯤ ꯂꯝꯕꯤꯁꯤꯃꯗꯤ ꯁ꯭ꯋꯥꯏꯗꯒꯤ ꯍꯧꯔꯦ ꯐꯠꯇꯕꯁꯦ꯫ ꯃꯔꯨꯑꯣꯏꯅ ꯄꯣꯠꯍꯣꯜꯁꯤ ꯆꯥꯎꯔ ꯆꯥꯎꯔꯕ ꯄꯣꯠꯍꯣꯜ ꯂꯩꯔꯦ꯫ ꯂꯝꯕꯤ ꯊꯣꯡ ꯏꯁꯤꯡ ꯃꯥꯏꯁꯤꯡꯁꯤ ꯀꯃꯥꯏꯅ ꯇꯧꯔꯤꯒꯦ? ꯑꯁ, ꯑꯗꯨ ꯍꯥꯏꯔꯨꯔꯗꯤ ꯖꯤꯔꯣꯅꯤ꯫ ꯑꯩꯈꯣꯏꯁꯦ ꯅꯤꯡꯇꯝꯃꯕ ꯃꯇꯨꯡ ꯆꯍꯤ 70 ꯁꯨꯔꯛꯑ ꯐꯥꯎ ꯏꯁꯤꯡ ꯊꯤꯅꯤꯡꯉꯥꯏ ꯊꯛꯄ ꯐꯪꯗꯦ꯫ ꯂꯨꯄꯥ ꯀꯔꯣꯔ ꯀꯔꯣꯔꯅꯤ ꯊꯥꯗꯔꯛꯏꯕ ꯏꯁꯤꯡ꯫ ꯏꯁꯤꯡ ꯐꯪꯗꯦ ꯍꯥꯏꯁꯦ, ꯑꯁꯤ ꯏꯔꯤꯜꯕꯨꯡ ꯇꯨꯔꯦꯟꯁꯤꯗ ꯑꯩꯈꯣꯏꯒꯤ ꯀꯩꯔꯥꯎꯒꯤ ꯍꯥꯏꯇꯥꯔꯦꯅꯦꯀꯣ, ꯋꯥꯇꯔ ꯁꯄ꯭ꯂꯥꯏ ꯑꯆꯧꯕ ꯑꯃ ꯏꯁꯤꯡ ꯆꯤꯡꯈꯠꯄꯒꯤ ꯄꯝꯞꯀ ꯂꯩꯍꯧꯔꯤ, ꯁ꯭ꯋꯥꯏꯗ ꯏꯁꯤꯡ ꯐꯪꯗ꯭ꯔꯣ ꯍꯥꯏꯁꯤꯕꯣ? ꯑꯁꯤ ꯍꯧꯖꯤꯛ ꯍꯞꯇꯥ ꯑꯃ ꯃꯅꯨꯡꯗ ꯑꯃꯨꯛꯀ ꯐꯪꯉꯦ꯫ ꯁꯤꯁꯨ ꯃꯃꯥꯡꯗꯗꯤ ꯀꯨꯏꯔꯦ ꯐꯪꯗꯕ, ꯆꯍꯤ 2-3 ꯍꯦꯟꯅ ꯊꯛꯇ꯭ꯔꯕꯅꯤ꯫ ꯀꯅꯥꯏ ꯄ꯭ꯔꯥꯏꯚꯦꯠ ꯄꯩꯁꯥ ꯈꯥꯏꯒꯠꯅꯔꯒ ꯆꯥꯏꯔꯤꯌꯦ꯫ ꯁꯤꯁꯨ ꯅꯨꯡ ꯌꯥꯎꯗꯦ꯫ ꯂꯩꯆꯥꯛꯅꯤ, ꯂꯩꯆꯥꯛꯅꯤ꯫ ꯁꯤꯗꯤ ꯅꯣꯡꯃꯨꯛ ꯆꯨꯕꯗ ꯑꯗꯨꯝ ꯂꯣꯏꯈꯤꯅꯤ꯫ ꯁꯤ MLA Shyamkumar ꯐꯥꯎ ꯉꯥꯏꯍꯥꯛ ꯂꯩꯇꯅ ꯆꯠꯂꯤꯕ ꯃꯐꯝꯅꯤ꯫ ꯁꯤ ꯌꯥꯝ ꯏꯀꯥꯏꯅꯤꯡꯉꯥꯏꯅꯤ ꯃꯁꯤ꯫ ꯑꯗꯒꯤ ꯑꯩꯈꯣꯏꯒꯤ ꯀꯩꯔꯥꯎꯒꯤ MLA ꯀꯥꯏꯁꯤꯗꯤ ꯅꯣꯡꯃꯇꯕꯨ ꯃꯁꯛ ꯎꯒꯦ ꯐꯪꯗ꯭ꯔꯦ꯫ ꯂꯩꯀꯥꯏꯁꯦ ꯑꯩꯈꯣꯏꯒꯤ ꯃꯩ ꯏꯁꯤꯡꯒꯤ ꯐꯤꯕꯝꯁꯦ ꯌꯥꯝ ꯅꯨꯡꯉꯥꯏꯇ꯭ꯔꯦ꯫ ꯂꯝꯕꯤ ꯊꯣꯡꯒꯤꯁꯨ ꯑꯦꯛꯁꯤꯗꯦꯟ ꯃꯛꯇꯗ ꯌꯥꯝ ꯌꯥꯝ ꯇꯣꯏꯅ ꯊꯣꯛꯑꯦ꯫ ꯍꯧꯖꯤꯛ ꯑꯌꯨꯛꯇꯁꯨ ꯊꯣꯛꯈꯤꯗ ꯉꯥꯏꯔꯤ ꯑꯦꯛꯁꯤꯗꯦꯟ ꯑꯃ꯫ ꯉꯁꯤ ꯑꯌꯨꯛꯁꯦ ꯑꯦꯛꯁꯤꯗꯦꯟ ꯑꯃ ꯊꯣꯛꯈꯤꯗ ꯉꯥꯏꯔꯤ꯫ ꯑꯗꯨ ꯑꯩꯈꯣꯏ ꯇ꯭ꯔꯥꯟꯁꯐꯣꯔꯃꯔ ꯃꯩꯁꯦ ꯆꯥꯛꯈꯤꯗꯅ ꯊꯥ 3-4ꯃꯨꯛꯇꯤ ꯃꯩ ꯌꯥꯗ꯭ꯔꯦ꯫ ꯑꯗꯨꯒ ꯍꯟꯗꯛ ꯊꯥꯔꯛꯄꯗ ꯉꯥꯏꯔꯤ, ꯑꯗꯨꯕꯨ ꯃꯩ ꯆꯥꯡ ꯅꯥꯏꯗꯦ, ꯏꯁꯤꯡꯁꯨ ꯇꯣꯇꯤꯁꯨ ꯆꯥꯡ ꯅꯥꯏꯗꯦ꯫ ꯁꯤꯗ ꯆꯠꯂꯤꯕ ꯏꯔꯤꯟꯗꯒꯤꯅ ꯉꯥꯔꯤꯌꯥꯟ ꯐꯥꯎꯒꯤ ꯆꯠꯂꯤꯕ ꯂꯝꯕꯤꯁꯤ ꯌꯥꯝ ꯅꯨꯡꯉꯥꯏꯇ꯭ꯔꯦ꯫ ꯃꯔꯝꯗꯤ ꯁꯤ ꯊꯩꯅꯕ ꯍꯣꯠꯅꯕꯗ ꯒꯥꯔꯤꯁꯤ ꯇꯨꯡꯗ ꯂꯥꯛꯄ ꯈꯪꯗ꯭ꯔꯦ, ꯃꯥꯡꯗ ꯂꯥꯛꯄ ꯈꯪꯗ꯭ꯔꯦ꯫ ꯑꯩꯒꯤ ꯂꯝꯕꯤ ꯐꯠꯇꯕꯁꯤ ꯀꯣꯏꯊꯣꯛꯑ ꯊꯩꯒꯦ ꯍꯥꯏꯕꯗ ꯊꯦꯡꯖꯤꯟꯅꯕ, ꯑꯗꯒꯤ ꯑꯉꯥꯡ, ꯏꯚꯟ ꯑꯉꯥꯡ ꯃꯃꯥ ꯃꯆꯥ, ꯃꯄꯥ ꯃꯆꯥ ꯆꯠꯃꯤꯟꯅꯕ ꯐꯥꯎꯗ ꯃꯃꯥ ꯇꯥꯔꯒ ꯊꯩꯅꯕ ꯍꯣꯠꯅꯕ ꯇꯥꯔꯒ ꯁꯣꯛꯄ ꯈꯣꯠꯄ ꯃꯌꯥꯝ ꯑꯃ ꯂꯩꯔꯦ꯫ ꯋꯥꯇꯔ ꯁꯄ꯭ꯂꯥꯏꯁꯦ ꯀꯩꯔꯥꯎꯗ ꯁꯥꯖꯕ ꯋꯥꯅꯤ, ꯀꯩꯔꯥꯎꯗ ꯄꯤꯗꯦꯕ꯫ ꯑꯩꯈꯣꯏꯒꯤ ꯀꯩꯅꯣ, ꯁꯅꯥ ꯁꯥꯕ ꯃꯤꯅ ꯁꯅꯥ ꯆꯤꯟꯕ ꯁꯤꯕ ꯐꯪꯗꯦ ꯍꯥꯏꯕꯗꯣ, ꯑꯗꯨꯃꯛꯅꯤ ꯑꯩꯈꯣꯏ ꯁꯤꯗ ꯏꯔꯤꯟꯕꯨꯡ, ꯀꯜꯂꯤꯀꯥ, ꯀꯩꯔꯥꯎ ꯂꯩꯔꯤꯁꯤꯡꯁꯦ ꯑꯌꯥꯝꯕ ꯑꯗꯨꯝ, ꯏꯚꯟ ꯀꯜꯂꯤꯀꯥꯐꯥꯎ ꯏꯁꯤꯡ ꯐꯪꯗꯕ ꯀꯨꯏꯔꯦ꯫ ꯍꯥꯏꯔꯨꯀꯥꯟꯗꯦ ꯑꯗꯨꯅꯤ, ꯏꯁꯥꯒꯤ ꯁꯨꯃꯥꯡꯗ ꯇꯨꯔꯦꯜ ꯂꯩ, ꯏꯁꯥꯒꯤ ꯁꯨꯃꯥꯡꯒꯤ ꯇꯨꯔꯦꯜꯗꯒꯤ ꯏꯁꯤꯡ ꯆꯤꯡꯈꯠꯂꯒ ꯃꯤꯒꯤ ꯂꯩꯀꯥꯏꯗ ꯄꯤ, ꯑꯩꯈꯣꯏꯒꯤ ꯂꯩꯀꯥꯏꯗꯗꯤ ꯌꯧꯗ꯭ꯔꯦ ꯑꯗꯨꯅꯤ꯫ ꯍꯣꯇꯦꯜ ꯃꯄꯨꯗꯨꯁꯨ ꯍꯪꯖꯔꯒꯦ, ꯂꯝꯕꯤꯁꯤꯒꯤ ꯍꯦꯛ ꯃꯄꯥꯟꯗ ꯍꯣꯇꯦꯜꯁꯦ ꯐꯝꯕꯅꯤꯅ ꯀꯔꯤ ꯑꯦꯛꯁꯄꯤꯔꯤꯌꯦꯟꯁ ꯂꯩꯒꯦ ꯂꯝꯕꯤꯁꯤꯒꯤ? ꯁꯤ ꯈꯛꯇ ꯅꯠꯇꯦ, ꯁꯤ ꯃꯦꯟ ꯔꯣꯗꯅꯦ꯫ ꯁꯤꯗ ꯐꯠꯇ꯭ꯔꯕꯗꯤ ꯑꯩꯈꯣꯏꯒꯤ ꯈꯨꯜꯂꯛ ꯂꯩꯔꯛꯀꯤ ꯂꯝꯕꯤꯁꯤꯗꯤ ꯄꯨꯔꯥ ꯑꯩꯈꯣꯏꯒꯤ ꯀꯔꯤ ꯍꯥꯏꯇꯥꯔꯦ, ꯉꯥꯌꯣꯛ ꯆꯐꯨꯒꯨꯝꯕꯅꯦꯅ ꯂꯩꯔꯦ ꯍꯧꯖꯤꯛ꯫ ꯀꯩꯔꯥꯎꯁꯤꯗꯤ ꯏꯕꯨꯡꯉꯣ ꯄꯨꯔꯥ ꯄꯠꯂꯦ, ꯄꯨꯝꯃꯦ, ꯄꯦꯔꯥꯂꯥꯏꯁ ꯇꯧꯔꯦ꯫ ꯑꯩꯈꯣꯏꯅ ꯍꯥꯏꯔꯨꯔꯦ, ꯇꯥꯕꯤꯗꯦ꯫ ꯐꯅ ꯁ꯭ꯇ꯭ꯔꯥꯏꯛ ꯇꯧꯔꯦ, ꯇꯥꯕꯤꯗꯦ꯫ ꯑꯗꯣ ꯑꯩꯈꯣꯏ ꯄ꯭ꯔꯥꯏꯚꯦꯠ ꯁꯦꯝꯃꯤ, ꯂꯅꯥꯏ ꯁꯦꯝꯃꯤ꯫ IB ꯔꯣꯗꯁꯤꯡꯁꯤꯗꯤ ꯀꯃꯥꯏꯅ ꯇꯧꯔꯤꯒꯦ? ꯑꯦ, ꯏꯕꯨꯡꯉꯣ, ꯉꯥ ꯌꯣꯛꯏ꯫ ꯒꯥꯔꯤ ꯆꯠꯍꯟꯗꯦ꯫ ꯀꯃꯟ ꯀꯥ ꯃꯌꯥꯝꯗꯣ ꯍꯟꯗꯛ ꯅꯣꯡ ꯆꯨꯔꯛꯄꯁꯤꯗ ꯑꯃꯨꯛꯀ ꯍꯦꯟꯅ ꯆꯥꯎꯅꯕ ꯍꯥꯏꯅ ꯑꯩꯈꯣꯏ ꯃꯤꯁꯨ ꯅꯥꯀꯟ ꯅꯥꯀꯟꯗ ꯊꯣꯛꯅꯔꯒ ꯂꯝꯕꯤꯗ ꯉꯥ ꯐꯖꯅ ꯌꯣꯛꯏ, ꯀꯪꯀ꯭ꯔꯤꯠ ꯃꯊꯛꯇ꯫ ꯄꯥꯕꯨꯡ, ꯀꯔꯝ ꯀꯔꯝ ꯄꯥꯟꯕꯤꯔꯤꯒꯦ? ꯅꯨꯡꯉꯥꯏꯔꯤ꯫ ꯁꯂꯝ ꯆꯪꯈꯤꯕꯩ ꯂꯝꯕꯤ, ꯑꯗꯩ ꯂꯪꯗꯨꯝ ꯍꯥꯏꯖꯟꯕꯩ ꯂꯝꯕꯤ, ꯀꯩꯔꯥꯎꯒꯤ ꯑꯩꯈꯣꯏꯒꯤ ꯇꯣꯔꯕꯥꯟ ꯃꯌꯥꯒꯤ ꯏꯟꯇꯔꯚꯤꯂꯦꯖ ꯔꯣꯗ ꯍꯥꯏꯒꯗ꯭ꯔꯥ, ꯇꯣꯔꯕꯥꯟ ꯃꯈꯥꯗ ꯑꯃ ꯁꯦꯝꯃꯤꯕꯗꯣ, ꯑꯗꯨ ꯍꯧꯖꯤꯛꯐꯥꯎ ꯁꯦꯝꯗ ꯂꯩꯔꯦ꯫ ꯅꯨꯡꯉꯥꯏꯕ ꯍꯥꯏꯁꯦ, ꯆꯥꯎꯈꯠꯄ ꯍꯥꯏꯁꯦ, ꯂꯝꯕꯤ ꯊꯣꯡ ꯅꯨꯡꯉꯥꯏꯕ, ꯆꯠꯊꯣꯛ ꯆꯠꯁꯤꯟꯒꯤ ꯑꯗꯨ ꯃꯉꯥꯏꯔꯦ꯫ ꯑꯗꯨꯒꯤ ꯊꯕꯛꯁꯦ ꯑꯃ ꯁꯨꯛꯂꯩ ꯂꯩꯇ꯭ꯔꯦ ꯍꯧꯖꯤꯛꯁꯦ꯫ ꯅꯨꯡꯉꯥꯏꯕ ꯍꯥꯏꯕꯁꯤ ꯂꯝꯕꯤ ꯊꯣꯡ, ꯏꯁꯤꯡ ꯃꯥꯏꯁꯤꯡ ꯐꯕꯗꯨꯅꯤ꯫ ꯑꯗꯨꯕꯨ ꯍꯥꯏꯔꯤꯕ ꯂꯝꯕꯤ ꯊꯣꯡ, ꯏꯁꯤꯡ ꯃꯥꯏꯁꯤꯡ, ꯕꯦꯁꯤꯛ ꯏꯟꯐ꯭ꯔꯥꯁ꯭ꯇ꯭ꯔꯛꯆꯔ ꯅꯠꯇ꯭ꯔꯒ basic minimum requirement of a society ꯍꯥꯏꯔꯤꯕ ꯄꯣꯠꯂꯝꯁꯤꯡ ꯑꯁꯤ ꯀꯩꯔꯥꯎꯒꯤ ꯑꯣꯏꯅꯗꯤ ꯀꯣꯂꯥꯞꯁꯅꯤ꯫ ꯀꯩꯔꯥꯎ ꯕꯖꯥꯔꯒꯤ ꯑꯩꯈꯣꯏꯒꯤ ꯁꯥꯏꯀꯜ ꯁꯦꯝꯐꯝ, ꯁꯥꯏꯀꯜ ꯋꯥꯔꯛꯁꯣꯞ ꯑꯃꯅꯤ꯫ ꯃꯁꯤꯗ ꯃꯤ ꯃꯌꯥꯝ ꯂꯩꯔꯦ, ꯁꯥꯏꯀꯜꯒꯤ ꯅꯨꯡꯁꯤꯠ ꯍꯥꯟꯕꯋꯣ, ꯁꯥꯏꯀꯜ ꯁꯦꯝꯕ ꯂꯥꯛꯄꯋꯣ꯫ ꯄꯥꯕꯨꯡ, ꯑꯩꯈꯣꯏ ꯀꯩꯔꯥꯎꯁꯦ ꯀꯔꯝ ꯀꯔꯝ ꯇꯧꯕꯤꯔꯤꯒꯦ? ꯀꯩꯔꯥꯎꯁꯤ ꯊꯣꯏꯗꯣꯛ ꯀꯔꯤ ꯍꯥꯏꯗꯧꯅꯣ ꯈꯪꯗꯦꯗ꯫ ꯑꯩꯈꯣꯏ ꯄꯥꯕꯨꯡ ꯅꯨꯡꯁꯤꯠ ꯍꯥꯜꯂꯤꯁꯤꯗ ꯈꯔ ꯍꯪꯖꯒꯦ꯫ ꯄꯥꯕꯨꯡ, ꯑꯩꯈꯣꯏꯒꯤ ꯀꯩꯔꯥꯎ ꯁꯣꯝꯒꯤ ꯁꯂꯝꯂꯣꯝ ꯅꯠꯇ꯭ꯔꯒ ꯑꯩꯈꯣꯏꯒꯤ ꯇꯨꯔꯦꯜ ꯃꯄꯥꯟꯒꯤꯒ ꯇꯣꯔꯕꯥꯟꯒꯤ ꯂꯝꯕꯤꯒꯁꯦ ꯀꯃꯥꯏꯅ ꯇꯧꯔꯤꯒꯦ? ꯑꯁ, ꯂꯝꯕꯤ ꯌꯥꯗ꯭ꯔꯦ ꯁꯤꯗꯤ꯫ ꯌꯥꯗ꯭ꯔꯦ? ꯀꯌꯥꯝ ꯀꯨꯏꯔꯒꯦ ꯌꯥꯗ꯭ꯔꯤꯁꯤꯕꯣ? ꯑꯁ, ꯀꯨꯏꯔꯦ꯫ ꯑꯂꯥꯎꯗꯤꯟꯅ ꯄꯥꯏꯔꯝꯕ ꯃꯇꯝꯗ ꯑꯗꯨꯗꯩ ꯑꯗꯨꯝ ꯌꯥꯏ꯫ ꯆꯍꯤ 14, 15 ꯑꯗꯨꯋꯥꯏ ꯁꯨꯔꯝꯃꯅꯤ꯫ ꯀꯩꯔꯥꯎꯒꯤ ꯂꯝꯕꯤ ꯊꯣꯡꯁꯤꯗꯤ ꯑꯗꯨꯝ ꯅꯨꯡꯉꯥꯏꯔꯤꯅꯦ꯫ ꯅꯨꯡꯉꯥꯏꯔꯤꯌꯦ? ꯁꯦꯝꯕꯤꯗꯕꯅꯤꯅ꯫ ꯁꯦꯝꯕꯤꯗꯕꯅꯤꯅ꯫ ꯁꯨꯡꯁꯦꯝ ꯁꯦꯝꯗꯕꯅ ꯐꯩ꯫ ꯁꯨꯡꯁꯦꯝ ꯁꯦꯝꯗꯕꯅ ꯐꯩ꯫ ꯍꯥꯟꯅ ꯂꯩꯖꯔꯝꯕꯗꯨꯁꯨ ꯂꯣꯏꯅ ꯍꯣꯒꯥꯏꯗꯅ ꯂꯣꯏꯔꯦ꯫ ꯀꯩꯔꯥꯎꯁꯦ ꯀꯔꯝ ꯇꯧꯕꯤꯔꯤꯒꯦ? ꯂꯝꯕꯤꯗꯤ ꯁꯨꯛꯌꯥ ꯌꯥꯗ꯭ꯔꯦ꯫ ꯑꯩꯈꯣꯏꯒꯤ ꯁꯤꯒꯤ ꯊꯣꯡꯈꯣꯡꯁꯤꯗꯒꯤꯅ ꯀꯩꯅꯣ ꯂꯤꯇꯥ ꯃꯈꯣꯛ ꯂꯪꯗꯨꯝ ꯌꯧꯕ ꯐꯥꯎꯁꯦ ꯄꯨꯔꯥ ꯀꯣꯝ꯫ ꯉꯥꯄ꯭ꯔꯨꯝ ꯌꯣꯛꯄ ꯌꯥꯔꯅꯤ, ꯉꯥ ꯊꯥꯗꯕ ꯌꯥꯔꯦ꯫ ꯑꯗꯣ ꯑꯩꯈꯣꯏꯁꯨ ꯑꯗꯨꯗ ꯑꯗꯨꯝ ꯆꯪꯉꯒ ꯑꯗꯨꯝ ꯏꯔꯨꯖꯊꯣꯛꯑꯦ꯫ ꯑꯅꯩꯕ ꯏꯁꯤꯡꯗꯨꯗ ꯍꯥꯏꯕ꯫ ꯑꯅꯩꯕ ꯏꯁꯤꯡꯗꯨ ꯏꯔꯨꯖꯁꯜꯂꯦꯕ꯫ ꯑꯩꯈꯣꯏꯒꯤ ꯃꯟꯇ꯭ꯔꯤ ꯃꯟꯗꯣꯟꯁꯤꯡꯁꯤꯅ ꯐꯖꯅ ꯍꯣꯠꯅꯕꯤꯔꯛꯄꯁꯤꯗ ꯍꯥꯏꯕ ꯌꯥꯝ ꯅꯨꯡꯉꯥꯏꯖꯔꯦ꯫ ꯑꯗꯣ ꯑꯩꯈꯣꯏ ꯂꯝꯕꯤ ꯅꯨꯡꯉꯥꯏꯇ꯭ꯔꯒꯁꯨꯀꯣ, ꯑꯗꯒꯤ ꯏꯁꯤꯡ ꯑꯐꯪꯕ ꯈꯔꯅ ꯄꯨꯡꯐꯪ ꯐꯪꯕ, ꯐꯪꯗꯕꯁꯤꯡꯅ ꯇꯨꯔꯦꯟꯗꯒꯤ ꯍꯦꯛ ꯁꯣꯛꯆꯔꯒꯁꯨ, ꯑꯩꯈꯣꯏ ꯀꯩꯔꯥꯎꯁꯤ ꯀꯔꯤꯗꯤ ꯁꯥꯐꯔꯤ, ꯀꯔꯤꯗꯤ ꯅꯨꯡꯉꯥꯏꯔꯤꯅ ꯈꯟꯕꯤꯒꯦ, ꯄꯥꯕꯨꯡꯅ? ꯃꯁꯤ ꯑꯩꯈꯣꯏꯅ ꯈꯟꯖꯕꯗꯤ ꯃꯁꯤ ꯑꯩꯈꯣꯏꯒꯤ ꯂꯝꯁꯦ ꯀꯔꯤꯝ ꯅꯨꯡꯉꯥꯏꯐꯝ ꯂꯩꯇ꯭ꯔꯦ ꯍꯧꯖꯤꯛ꯫ ꯀꯔꯤꯝ ꯂꯩꯇ꯭ꯔꯦ꯫ ꯂꯝꯕꯤ ꯑꯣꯏꯔꯣ, ꯊꯣꯡ ꯑꯣꯏꯔꯣ, ꯏꯁꯤꯡ ꯑꯣꯏꯔꯣ, ꯃꯩ ꯑꯣꯏꯔꯣ, ꯀꯔꯤꯝ ꯀꯥꯟꯅꯕ ꯃꯆꯥꯛ ꯐꯪꯗ꯭ꯔꯦ꯫ ꯏꯁꯤꯡꯗꯤ ꯈꯔ ꯈꯔꯕꯨ ꯂꯥꯛꯏ, ꯑꯗꯨ ꯃꯩꯅ ꯑꯃꯨꯛ ꯍꯦꯟꯅ ꯅꯨꯡꯉꯥꯏꯇꯦ꯫ ꯃꯩꯅ ꯑꯃꯨꯛ ꯅꯨꯡꯉꯥꯏꯇ꯭ꯔꯦ꯫ ꯑꯗꯨ ꯏꯁꯤꯡꯗꯨꯁꯨ ꯃꯩ ꯂꯥꯛꯇ꯭ꯔꯗꯤ ꯆꯤꯡꯕ ꯌꯥꯔꯣꯏꯌꯦ꯫ ꯌꯥꯗꯦ꯫ ꯏꯃꯥ, ꯀꯩꯔꯥꯎꯁꯤꯕꯨ ꯀꯝ ꯇꯧꯕꯤꯔꯤꯒꯦ? ꯀꯝꯗꯧꯅꯤ, ꯀꯩꯔꯥꯎꯃꯨꯛ ꯂꯩꯈꯥ ꯇꯥꯕꯗꯤ ꯑꯅꯤ ꯁꯨꯗꯦꯅ꯫ ꯁꯥꯏꯀꯜ ꯐꯥꯎ ꯆꯠ ꯌꯥꯗ꯭ꯔꯦ, ꯃꯤꯗꯤ, ꯀꯩꯅꯣ, ꯒꯥꯔꯤꯗꯤ ꯍꯥꯏꯔꯨꯅꯨ꯫ ꯑꯗꯒꯤ ꯃꯩ ꯐꯪꯉꯤ, ꯊꯥꯅꯤꯡꯉꯦ ꯊꯥꯏ, ꯊꯥꯅꯤꯡꯗ꯭ꯔꯦ ꯇꯣꯛꯏ, ꯏꯁꯤꯡꯁꯨ ꯃꯩ ꯂꯥꯛꯇ꯭ꯔꯕꯅꯤꯅ ꯇꯣꯛꯑꯦꯗꯅ ꯑꯗꯨꯝ꯫ ꯂꯩꯀꯥꯏꯒꯤ ꯋꯥꯀꯠ꯫ ꯃꯥꯡꯗ ꯂꯩꯔꯤꯕ ꯂꯝꯕꯤꯁꯤ ꯏꯝꯐꯥꯜ ꯇꯨ ꯌꯥꯏꯔꯤꯄꯣꯛ ꯇꯥꯕ ꯂꯝꯕꯤꯅꯤ, ꯉꯥꯔꯤꯌꯥꯟ ꯆꯤꯡ ꯐꯥꯎꯔꯒ꯫ ꯑꯗꯨꯒ ꯂꯝꯕꯤꯁꯤꯒꯤ ꯍꯦꯛ ꯃꯇꯥꯏꯗ ꯂꯩꯔꯤꯕ ꯑꯩꯈꯣꯏ ꯋꯥꯇꯔ ꯁꯄ꯭ꯂꯥꯏꯒꯤ ꯄꯥꯏꯞꯂꯥꯏꯟ ꯑꯅꯤꯅꯤ꯫ ꯍꯥꯏꯔꯤꯕ ꯄꯥꯏꯞꯂꯥꯏꯟ ꯑꯅꯤꯃꯛꯁꯤ ꯑꯩꯈꯣꯏꯒꯤ ꯀꯩꯔꯥꯎꯒꯤ ꯆꯤꯡꯊꯛꯁꯤꯗ ꯂꯩꯔꯤꯕ ꯏꯝꯐꯥꯜ ꯑꯔꯕꯟ ꯗ꯭ꯔꯤꯡꯀꯤꯡ ꯋꯥꯇꯔ ꯁꯄ꯭ꯂꯥꯏꯒꯤ ꯁꯤꯁꯇꯦꯝꯗꯒꯤ ꯂꯥꯛꯄ ꯏꯁꯤꯡꯅꯤ꯫ ꯄꯥꯏꯞ ꯑꯅꯤꯁꯤꯒꯤ ꯈꯦꯠꯅꯕꯁꯤ ꯌꯦꯡꯕꯤꯌꯨ꯫ ꯆꯥꯎꯈ꯭ꯔꯕ ꯄꯥꯏꯞꯁꯤꯅ ꯏꯁꯤꯡꯁꯦ ꯃꯐꯝ ꯑꯁꯤꯗꯒꯤ ꯋꯥꯇꯔ ꯁꯄ꯭ꯂꯥꯏꯅ ꯇ꯭ꯔꯤꯠ ꯇꯧꯔꯕ ꯃꯇꯨꯡꯗ ꯏꯁꯤꯡꯁꯤ ꯏꯝꯐꯥꯜ ꯂꯣꯝꯗ ꯄꯨꯈꯤꯕꯅꯤ꯫ ꯑꯗꯨꯒ ꯀꯩꯔꯥꯎꯒꯤ ꯃꯤꯌꯥꯝꯒꯤꯗꯃꯛꯇꯅ ꯄꯤꯛꯈ꯭ꯔꯕ ꯄꯥꯏꯞꯂꯥꯏꯟ ꯑꯃꯈꯛꯅꯤ꯫ ꯑꯗꯨꯕꯨ ꯃꯁꯤꯁꯨ ꯆꯥꯡ ꯅꯥꯏꯅ ꯏꯁꯤꯡꯁꯤ ꯄꯤꯕ ꯉꯝꯗꯕꯗꯒꯤ ꯂꯩꯀꯥꯏꯒꯤ ꯃꯤꯌꯥꯝꯅ ꯏꯁꯤꯡꯒꯤ ꯑꯋꯥꯕꯁꯤ ꯆꯥꯎꯅ ꯃꯥꯌꯣꯛꯅꯔꯤ꯫ ꯂꯪꯗꯨꯝꯗꯒꯤ ꯁꯨꯝ ꯊꯣꯛꯂꯛꯑꯒ ꯑꯩꯈꯣꯏꯒꯤ ꯉꯁꯥꯏꯒꯤ ꯏꯝꯐꯥꯜ ꯌꯥꯏꯔꯤꯄꯣꯛ ꯂꯝꯕꯤꯗꯣ ꯇꯥꯗꯣꯔꯤꯕꯅꯤ꯫ ꯍꯥꯏꯔꯤꯕ ꯂꯝꯕꯤꯁꯤꯅꯤ ꯈ꯭ꯋꯥꯏꯗꯒꯤ ꯀꯟꯗꯤꯁꯟ ꯆꯥꯗꯅ ꯂꯩꯔꯤꯕꯁꯤ, ꯄ꯭ꯔꯣꯕꯦꯕ꯭ꯂꯤ ꯃꯅꯤꯄꯨꯔꯒꯤ ꯈ꯭ꯋꯥꯏꯗꯒꯤ ꯐꯠꯇꯕ, ꯑꯗꯨꯒ ꯃꯇꯝ ꯁꯥꯡꯅ ꯐꯠꯇꯅ ꯂꯩꯔꯛꯄ ꯂꯝꯕꯤꯁꯤꯡꯒꯤ ꯃꯅꯨꯡꯗ ꯇꯣꯞ 10 ꯅꯠꯇ꯭ꯔꯒ ꯇꯣꯞ 5 ꯅꯠꯇ꯭ꯔꯒ ꯇꯣꯞ 3, ꯅꯝꯕꯔ 1ꯗ ꯂꯩꯔꯝꯒꯗꯕ ꯑꯗꯨꯒꯨꯝꯕ ꯂꯝꯕꯤꯅꯤ, ꯂꯝꯕꯤ ꯐꯠꯇꯕꯁꯦ꯫ 20 ꯌꯔꯁꯁꯦ ꯑꯩꯈꯣꯏ ꯀꯣꯏꯂꯥꯁ ꯊꯥꯗꯅ ꯂꯩꯕꯅꯦꯕ꯫ ꯑꯗꯣ ꯃꯁꯤ ꯀꯣꯏꯂꯥꯁ ꯊꯥꯕꯤꯅꯕꯁꯤ ꯑꯩꯈꯣꯏꯅ ꯁꯔꯀꯜ ꯑꯩꯈꯣꯏꯒꯤ ꯂꯣꯀꯦꯜ MLAꯗ ꯔꯤꯀ꯭ꯋꯦꯁ ꯇꯧꯋꯦ꯫ ꯑꯗꯩꯗ MLAꯗ ꯑꯩꯈꯣꯏꯅ ꯍꯥꯏꯖꯔꯨꯕ ꯃꯇꯝꯗ ꯃꯥꯅ, "ꯍꯣꯏ, ꯀꯣꯏꯂꯥꯁꯁꯦ ꯊꯥꯔꯅꯤꯅ" ꯍꯥꯏ, ꯍꯥꯏꯔꯒꯁꯨ, ꯌꯔꯁ ꯇꯨ, ꯆꯍꯤ 2 ꯃꯃꯥꯡꯗꯅꯦ꯫ ꯑꯗ ꯃꯥꯅ ꯇꯧꯅꯦ ꯍꯥꯏꯕ, ꯀꯣꯏꯂꯥꯁ ꯊꯥꯅꯦ ꯍꯥꯏꯗꯤ ꯁꯨꯡꯊꯥ ꯊꯥꯔꯛꯇ꯭ꯔꯦ꯫ ꯂꯝꯕꯤꯁꯤ ꯁꯦꯝꯃꯛꯇꯧ ꯃꯥꯜꯂꯤꯕꯣ? ꯃꯥꯟꯗꯦ꯫ ꯆꯥꯎꯔꯥꯛꯅ ꯆꯍꯤ 20ꯃꯨꯛꯁꯤ ꯂꯝꯕꯤꯁꯤ ꯁꯦꯝꯃꯛꯇ꯭ꯔꯕꯅꯤꯅ, ꯍꯧꯖꯤꯛ ꯁꯦꯝꯂꯛꯀꯗ꯭ꯔꯥ ꯍꯥꯏꯅ ꯍꯪꯕ ꯃꯇꯝꯗ, ꯃꯁꯤ ꯊꯥꯖꯕꯁꯨ ꯂꯩꯇ꯭ꯔꯦ꯫ Now, public do not have the faith in the government, in the system. ꯑꯩꯈꯣꯏꯅ ꯆꯍꯤ ꯁꯨꯛ ꯀꯨꯏꯕ ꯂꯩꯔꯛꯑꯕꯁꯦ, ꯀꯣꯏꯂꯥꯁ ꯍꯥꯏꯕꯁꯦ ꯃꯁꯛꯁꯤ ꯎꯗꯅ ꯃꯥꯡꯒꯗꯧꯔꯦ ꯑꯩꯈꯣꯏ ꯏꯆꯥ ꯏꯁꯨꯁꯤꯡꯁꯦ ꯂꯣꯏꯅꯃꯛ꯫ ꯁꯤ ꯂꯝꯕꯤꯁꯤ ꯏꯃꯥ ꯄꯨꯡꯉꯩ ꯆꯠꯇ꯭ꯔꯤ ꯍꯥꯏꯕꯁꯦ ꯃꯤ ꯄꯨꯝꯅꯃꯛ ꯂꯣꯏ ꯍꯥꯏꯅꯔꯦ꯫ ꯑꯩꯈꯣꯏ ꯂꯝꯕꯤꯁꯤ ꯎꯕꯗ ꯒꯥꯔꯤ ꯑꯝꯇ ꯆꯪꯕꯤꯌꯨ ꯌꯥꯗ꯭ꯔꯦ꯫ ꯑꯩꯈꯣꯏꯅ ꯁꯤꯐꯧ ꯑꯩꯒꯤ ꯏꯟꯁꯥꯡ ꯅꯥꯄꯤꯁꯤ ꯄꯨꯁꯜꯂꯛꯄ ꯃꯇꯝꯗ ꯂꯨꯄꯥ 60, 70 ꯂꯧꯔꯦ꯫ ꯂꯝ ꯏꯅꯛ ꯅꯛꯅ ꯑꯩꯈꯣꯏ ꯁꯤꯃꯨꯛ ꯂꯝꯕꯤ ꯊꯣꯡ ꯐꯠꯇꯕꯁꯤ ꯂꯩꯇ꯭ꯔꯦ ꯏꯕꯨꯡꯉꯣ꯫ ꯂꯝꯕꯤ ꯌꯥꯝ ꯅꯨꯡꯉꯥꯏꯇꯕꯒꯤ ꯃꯇꯥꯡꯁꯤꯗ ꯑꯩꯈꯣꯏ ꯒꯥꯔꯤ, ꯑꯩꯈꯣꯏ ꯑꯣꯇꯣꯁꯦ, ꯏꯝꯐꯥꯜ ꯆꯠꯄ ꯑꯣꯇꯣꯁꯦ ꯀꯩꯔꯥꯎ ꯆꯪꯕꯤꯌꯨ ꯌꯥꯗ꯭ꯔꯦ ꯍꯥꯏꯕꯒꯤ ꯋꯥꯐꯝꯁꯨ ꯂꯩ꯫ ꯃꯁꯤ ꯑꯩꯈꯣꯏ ꯏꯝꯐꯥꯜ ꯆꯠꯀꯦ ꯍꯥꯏ ꯇꯥꯔꯒꯗꯤ ꯀꯃꯥꯏꯅ ꯇꯧꯕꯤꯔꯤꯒꯦ, ꯏꯃꯥ ꯍꯣꯏꯗꯤ? ꯑꯩꯈꯣꯏ ꯏꯔꯤꯟꯕꯨꯡ ꯇꯥꯟꯅ ꯊꯣꯛꯆꯔꯦ, ꯀꯩꯅꯣ, ꯈꯣꯡꯅ꯫ ꯑꯗꯨꯅ ꯑꯣꯛꯇꯣ ꯆꯠꯄꯤꯌꯨ ꯌꯥꯗꯦ ꯑꯩꯈꯣꯏ ꯁꯤꯗ꯫ ꯅꯣꯏ ꯁꯤꯗ ꯑꯣꯛꯇꯣ ꯆꯪꯕ ꯉꯝꯃꯣꯏ, ꯑꯩꯈꯣꯏ ꯂꯣꯏ ꯒꯥꯔꯤ ꯇꯌꯥꯔ ꯌꯥꯗꯦꯅ ꯆꯪꯕꯤꯌꯨ ꯌꯥꯗꯦ, ꯑꯩꯈꯣꯏ ꯑꯋꯥꯕ ꯑꯣꯏꯔꯦ꯫ ꯂꯩꯈꯣꯝ ꯂꯩꯔꯥꯡ ꯃꯔꯛꯁꯤꯗ ꯑꯉꯥꯡ ꯍꯦꯛ ꯂꯥꯏꯔꯤꯛ ꯇꯝꯕ ꯆꯠꯂꯅꯤ꯫ ꯉꯁꯤ ꯆꯠꯈꯤꯕꯁꯦ ꯍꯌꯦꯡꯗꯤ ꯁꯨꯗ ꯌꯥꯗ꯭ꯔꯦ꯫ ꯑꯗ ꯚꯦꯟꯗ ꯆꯠꯄ ꯀꯥꯡꯕꯨꯅ ꯚꯦꯟꯗ ꯆꯠꯆꯈ꯭ꯔꯦ꯫ ꯆꯠꯇꯕ ꯍꯩꯗꯤ ꯉꯁꯤ ꯁꯦꯠꯂꯨꯕꯁꯦ ꯍꯌꯦꯡ ꯁꯨꯗ ꯌꯥꯗ꯭ꯔꯦꯕ꯫ ꯂꯩꯈꯣꯝ ꯂꯩꯔꯥꯡ ꯃꯌꯥꯝꯁꯤꯅ ꯅꯣꯡ ꯍꯦꯛ ꯆꯨꯕꯗ ꯍꯧꯖꯤꯛ ꯂꯩꯈꯣꯝꯅ ꯈꯨ ꯌꯧꯗꯧꯔꯤꯃꯤ꯫ ꯊꯛꯅ ꯆꯥꯅ ꯏꯁꯤꯡꯁꯦ, ꯃꯁꯤꯗꯤ ꯇꯣꯇꯤꯒꯤ ꯏꯁꯤꯡꯒꯁꯦ ꯊꯛꯄ ꯐꯪꯉꯕꯣ, ꯏꯃꯥ? ꯊꯛꯇꯔꯦ ꯑꯩꯈꯣꯏ ꯀꯩꯝꯇ, ꯃꯁꯨꯝꯕꯁꯦ ꯀꯩꯝ ꯐꯪꯖꯗꯔꯦ ꯑꯩꯈꯣꯏ꯫ ꯇꯨꯂꯨ ꯂꯩꯕ ꯃꯤꯅ ꯇꯨꯂꯨ ꯆꯤꯡꯉꯦ, ꯑꯗꯨꯗꯤ ꯂꯩꯇꯕ ꯑꯩꯈꯣꯏꯗꯤ ꯑꯩꯈꯣꯏ ꯀꯣꯛꯅ ꯍꯣꯟꯕ ꯅꯠꯇ꯭ꯔꯗꯤ, ꯈꯣꯡꯅ ꯅꯠꯇ꯭ꯔꯗꯤ ꯑꯩꯈꯣꯏ ꯀꯩꯝ ꯐꯪꯖꯗꯔꯦ꯫ ꯇꯨꯂꯨ ꯂꯩꯕ ꯃꯤꯁꯨ ꯇꯨꯔꯦꯟꯗꯒꯤ ꯏꯁꯤꯡ ꯆꯤꯡꯉꯦ, ꯇꯣꯇꯤꯒꯤ ꯏꯁꯤꯡꯗꯤ ꯐꯪꯕ ꯅꯠꯇ꯭ꯔꯤ꯫ ꯑꯝꯇ ꯇꯣꯇꯤ ꯏꯁꯤꯡ ꯑꯝꯇ ꯐꯪꯗ꯭ꯔꯦ꯫ ꯑꯩꯈꯣꯏ ꯏꯅꯥꯛꯁꯤꯗ ꯏꯁꯤꯡ ꯂꯩꯗꯅ, ꯃꯊꯛꯁꯤꯗ ꯋꯥꯇꯔ ꯁꯄ꯭ꯂꯥꯏ ꯑꯆꯧꯕ ꯂꯩꯁꯦ, ꯑꯩꯈꯣꯏ ꯇꯣꯇꯤ ꯏꯁꯤꯡ ꯊꯛꯄ ꯐꯪꯗ꯭ꯔꯦ ꯍꯧꯖꯤꯛ꯫ ꯑꯩꯈꯣꯏ ꯂꯝꯕꯤ ꯁꯣꯔꯣꯛꯁꯤꯗꯤ ꯌꯥꯝ ꯊꯤꯅ ꯑꯩꯈꯣꯏꯒꯤ ꯂꯝꯗꯝꯁꯤ ꯌꯥꯝꯅ ꯐꯠꯇ꯭ꯔꯦ꯫ ꯀꯤꯂꯣꯃꯤꯇꯔ 6-7 ꯈꯛꯇ ꯂꯩꯕꯁꯤꯗ ꯈ꯭ꯋꯥꯏꯗꯒꯤ ꯆꯥꯎꯈꯠꯇꯕ ꯍꯥꯏꯁꯦ ꯀꯩꯔꯥꯎꯗꯒꯤ ꯍꯦꯟꯕꯁꯦ ꯃꯅꯤꯄꯨꯔꯗ ꯂꯩꯔꯝꯃꯔꯣꯏꯅ ꯍꯥꯏꯖꯩ꯫ ꯅꯨꯡꯒꯤ ꯂꯥꯟꯅ ꯑꯩꯈꯣꯏꯒꯤ ꯂꯥꯏꯔꯤꯛ ꯑꯃꯐꯥꯎ ꯁꯨꯝꯕꯒꯤꯁꯦ ꯊꯥꯗꯕꯤꯔꯝꯗ꯭ꯔꯦ꯫ ꯑꯩꯈꯣꯏꯅ ꯍꯥꯏꯐꯦꯠ ꯇꯥꯖꯕ ꯄꯥꯎꯗꯗꯤ ꯍꯧꯖꯤꯛ ꯍꯧꯖꯤꯛꯁꯤ ꯏꯔꯤꯟꯕꯨꯡ ꯊꯣꯡꯗꯒꯤꯅ ꯂꯪꯗꯨꯡꯒꯤ ꯒꯣꯄꯥꯜ ꯆꯨꯊꯦꯛ ꯍꯥꯏꯔꯤꯕ ꯁꯤꯒꯤ ꯂꯝꯕꯤ ꯁꯔꯨꯛꯁꯤ ꯍꯟꯗꯛꯀꯤ PMGSYꯒꯤ 10 ꯐꯦꯖꯗ ꯏ-ꯇꯦꯟꯗꯔꯗ ꯇꯦꯟꯗꯔ ꯊꯥꯗꯩꯌꯦꯅ ꯑꯗꯨꯃꯥꯏꯅ ꯄꯥꯎ ꯇꯥꯖꯩ꯫ ꯑꯗꯨꯒ ꯇꯦꯟꯗꯔꯗꯤ ꯑꯣꯄꯟ ꯇꯧꯗ꯭ꯔꯤ ꯍꯥꯏꯅ꯫ ꯂꯩꯔꯦ ꯋꯥꯇꯔ ꯁꯄ꯭ꯂꯥꯏꯒꯤꯗꯤ, ꯃꯃꯥꯡꯈꯩꯗꯤ ꯇꯣꯇꯤ ꯐꯪꯉꯤ, ꯃꯅꯤꯡꯈꯩ ꯑꯝꯇ ꯐꯪꯗꯦ꯫ ꯏꯁꯤꯡ ꯅꯨꯡꯉꯥꯏꯇ꯭ꯔꯒꯁꯨ, ꯑꯗꯒꯤ ꯂꯝꯕꯤꯁꯦ ꯁꯦꯝꯕꯤꯗꯅ ꯂꯩꯔꯒꯁꯨ, ꯀꯩꯔꯥꯎꯒꯤ ꯑꯣꯏꯅ ꯀꯔꯤꯗꯤ ꯅꯨꯡꯉꯥꯏꯔꯦ ꯈꯟꯕꯤꯔꯤ? ꯅꯨꯡꯉꯥꯏꯐꯝ ꯈꯪꯗꯦꯗ, ꯀꯩꯔꯥꯎꯁꯦ ꯀꯔꯤꯗ ꯅꯨꯡꯉꯥꯏꯗꯣꯔꯤꯅꯣ ꯈꯪꯗ꯭ꯔꯦꯗ ꯇꯧꯔꯤꯁꯦ꯫ ꯂꯝꯕꯤꯁꯦ ꯁꯦꯝꯅꯤ ꯁꯦꯝꯅꯤ ꯍꯥꯏꯔꯛꯏꯗ ꯁꯨꯡꯁꯦꯝ ꯁꯦꯝꯕꯤꯗꯦ꯫ ꯁꯦꯝꯃꯛꯀꯗꯕ ꯃꯥꯟꯗ꯭ꯔꯦꯕ ꯏꯕꯨꯡꯉꯣ꯫ ꯑꯗꯣ ꯑꯩꯈꯣꯏꯒꯤ ꯏꯂꯦꯛꯁꯟ ꯍꯟꯖꯤꯜꯂꯛꯀꯗꯧꯔꯦ꯫ ꯏꯂꯦꯛꯁꯟ ꯍꯟꯖꯤꯜꯂꯛꯀꯗꯧꯔꯦ꯫ ꯑꯗꯣ ꯏꯂꯦꯛꯁꯟ ꯃꯌꯥꯗꯒꯗꯤ ꯁꯦꯝꯃꯛꯄꯒꯤ ꯃꯑꯣꯡ ꯎꯕꯤꯗꯕ꯭ꯔꯣ? ꯑꯗꯨꯁꯨ ꯎꯗꯦꯕꯣ꯫ ꯃꯑꯣꯡꯁꯤꯅ ꯑꯩꯈꯣꯏ ꯊꯥꯖꯗ꯭ꯔꯦꯕ꯫ ꯀꯩꯔꯥꯎꯗ ꯅꯨꯡꯉꯥꯏꯔꯤꯁꯦ ꯀꯩꯅꯣ ꯈꯪꯗ꯭ꯔꯦ ꯑꯗꯨ ꯇꯥꯔꯦ꯫ ꯅꯨꯡꯉꯥꯏꯅꯤꯡꯉꯥꯏ ꯁꯨꯡꯂꯩ ꯂꯩꯇ꯭ꯔꯦ꯫ ꯀꯩꯔꯥꯎꯗꯒꯤꯅꯦ ꯍꯥꯏꯕꯁꯦ ꯑꯩ ꯏꯁꯥꯃꯛ ꯇꯁꯦꯡꯅ ꯏꯀꯥꯏꯖꯔꯦ, ꯀꯩꯔꯥꯎ ꯃꯆꯥꯅꯦ ꯍꯥꯏꯕꯗ꯫ ꯅꯨꯃꯤꯗꯥꯡꯒ ꯑꯩꯈꯣꯏ ꯈꯔ ꯊꯦꯡꯅ ꯍꯜꯂꯛꯄ ꯃꯇꯝꯗꯗꯤ ꯂꯝꯕꯤꯁꯤ ꯒꯥꯔꯤ ꯊꯧꯕꯗ ꯄꯨꯔꯥ ꯃꯁꯤꯒꯤ ꯆꯪꯅꯤ ꯈꯟꯕꯗ ꯑꯋꯥꯕ ꯑꯃ, ꯑꯩꯈꯣꯏ ꯀꯞꯅꯤꯡꯕ ꯍꯥꯏꯇꯥꯔꯦ ꯑꯩꯈꯣꯏ ꯊꯃꯣꯏꯗꯀꯣ꯫ ꯑꯅꯧꯕ ꯑꯩꯈꯣꯏꯒꯤ ꯑꯐꯕ ꯃꯤꯌꯥꯝꯒꯤ ꯑꯣꯏꯕ, ꯃꯤꯌꯥꯝꯒꯤꯗꯃꯛꯇ ꯈꯜꯂꯒ ꯀꯥꯛ ꯀꯥꯛ ꯂꯥꯎꯕ ꯑꯗꯨꯝꯕ ꯀꯦꯟꯗꯤꯗꯦꯠ ꯑꯃ ꯄꯨꯊꯣꯛꯁꯦꯅ ꯍꯧꯖꯤꯛ ꯑꯩꯈꯣꯏ ꯀꯟꯅ ꯑꯗꯨꯒꯨꯝꯕꯒꯤ ꯏꯍꯧ ꯑꯃ ꯆꯪꯁꯤꯟꯕ ꯍꯧꯖꯔꯦ꯫ ꯍꯥꯏꯔꯤꯕ ꯏꯍꯧꯁꯤꯅ ꯑꯩꯈꯣꯏ ꯃꯥꯏ ꯄꯥꯛꯄ ꯇꯥꯔꯒꯗꯤ ꯃꯇꯨꯡ ꯇꯥꯔꯛꯄꯗ ꯑꯩꯈꯣꯏ ꯀꯩꯔꯥꯎ ꯑꯁꯤ ꯊꯣꯏꯗꯣꯛ ꯍꯦꯟꯗꯣꯛꯄ ꯑꯩꯈꯣꯏ ꯏꯝꯐꯥꯜ ꯏꯁꯀꯤ ꯑꯩꯈꯣꯏ ꯗ ꯇꯣꯉꯥꯟꯕ ꯑꯗꯨ ꯑꯩꯈꯣꯏ ꯑꯅꯧꯕ ꯑꯩꯈꯣꯏ ꯃꯣꯗꯦꯜ ꯀꯩꯅꯣ ꯚꯤꯂꯦꯖ ꯑꯃ ꯑꯣꯏꯅꯕ ꯁꯤꯟꯕꯗ ꯑꯩꯈꯣꯏ ꯅꯍꯥꯔꯣꯜꯁꯤꯡ ꯑꯆꯧꯕ ꯊꯧꯗꯥꯡ ꯌꯥꯅꯕ ꯑꯩ ꯏꯁꯥꯃꯛꯁꯨ ꯃꯁꯤ ꯁꯔꯨꯛ ꯌꯥꯖꯒꯅꯤ ꯍꯥꯏꯅ ꯑꯩꯈꯣꯏ ꯃꯤꯌꯥꯝꯗ ꯊꯝꯖꯅꯤꯡꯉꯤ꯫ ꯑꯩꯈꯣꯏ ꯂꯩꯀꯥꯏꯁꯤꯒꯤ ꯀꯩꯔꯥꯎꯒꯤ ꯑꯣꯏꯕ ꯃꯤꯌꯥꯝ ꯅꯠꯇ꯭ꯔꯒ ꯃꯔꯨꯑꯣꯏꯅ ꯅꯍꯥꯁꯤꯡꯁꯤ ꯆꯥꯎꯈꯠ ꯊꯧꯔꯥꯡꯒꯤꯗꯃꯛꯇ ꯑꯍꯣꯡꯕ ꯑꯃ ꯄꯨꯔꯛꯅꯕꯒꯤꯗꯃꯛꯇ ꯑꯩꯈꯣꯏ ꯔꯦꯗꯤ ꯑꯣꯏꯔꯦ, ꯄ꯭ꯔꯤꯄꯦꯌꯔ ꯑꯣꯏꯔꯦ꯫ ꯑꯗꯨꯕꯨ ꯇꯧꯕꯤꯔꯛꯀꯗꯕ, ꯂꯨꯆꯤꯡꯕꯤꯔꯛꯀꯗꯕ ꯑꯩꯈꯣꯏ ꯂꯨꯆꯤꯡꯕꯁꯤꯡ ꯑꯗꯨꯅ ꯇꯨꯃꯤꯟꯅ ꯂꯩꯁꯤꯟꯈꯤꯕꯗꯒꯤ ꯉꯁꯤ ꯆꯥꯎꯈꯠꯄꯒꯤ ꯐ꯭ꯔꯟꯇ, ꯗꯦꯕꯂꯞꯃꯦꯟꯒꯤ ꯐ꯭ꯔꯟꯇ ꯌꯥꯝꯅ ꯁꯣꯠꯊꯅ ꯂꯩꯔꯦ꯫ ꯃꯔꯝ ꯑꯗꯨꯅ ꯂꯥꯛꯀꯗꯧꯔꯤꯕ ꯃꯤꯈꯜꯁꯤꯡꯗ ꯌꯨꯠꯁꯤꯡꯁꯤꯅ ꯑꯆꯧꯕ ꯊꯧꯗꯥꯡ ꯂꯧꯗꯨꯅ ꯑꯅꯧꯕ ꯑꯐꯕ ꯃꯤꯍꯨꯠ ꯑꯃ ꯈꯜꯂꯒ, ꯂꯩꯀꯥꯏꯒꯤꯗꯃꯛꯇ, ꯈꯨꯜꯒꯤꯗꯃꯛꯇ ꯈꯟꯕꯤꯕ ꯃꯤ ꯑꯃ ꯈꯜꯂꯒ ꯂꯩꯀꯥꯏ ꯑꯁꯤꯗ ꯑꯍꯣꯡꯕ ꯑꯃ ꯄꯨꯔꯛꯄꯗꯨꯅꯤ ꯂꯩꯀꯥꯏꯒꯤ ꯃꯤꯌꯥꯝꯅ ꯄꯥꯝꯂꯤꯕꯁꯤ꯫ ꯂꯩꯀꯥꯏꯒꯤ ꯋꯥꯀꯠ꯫ ꯏꯝꯐꯥꯜ ꯌꯥꯏꯔꯤꯄꯣꯛ ꯔꯣꯗ ꯂꯩꯔꯦ꯫ ꯏꯝꯐꯥꯜꯗꯒꯤ ꯂꯥꯛꯄꯗ ꯌꯥꯏꯔꯤꯄꯣꯛ ꯆꯠꯈꯤꯕ ꯂꯝꯕꯤꯗꯨꯅꯤ꯫ ꯂꯝꯕꯤꯁꯤꯒꯤ ꯍꯦꯛ ꯑꯣꯏ ꯃꯆꯤꯟꯁꯤꯗ ꯂꯩꯔꯤꯕ ꯆꯤꯡꯒꯤ ꯃꯅꯥꯛꯁꯤꯗ ꯂꯩꯕ ꯂꯝꯁꯦ ꯑꯩꯈꯣꯏꯒꯤ ꯀꯩꯔꯥꯎ ꯈꯨꯅꯧ ꯍꯥꯏꯅ ꯈꯪꯅꯩ, ꯀꯩꯔꯥꯎꯒꯤ ꯑꯦꯔꯤꯌꯥꯅꯤ꯫ ꯑꯗꯣ ꯀꯩꯔꯥꯎ ꯈꯨꯅꯧꯁꯦ ꯀꯔꯝ ꯇꯧꯕꯤꯔꯤꯒꯦ, ꯏꯃꯥ? ꯀꯩꯔꯥꯎ ꯈꯨꯅꯧꯁꯤ ꯀꯩ ꯍꯥꯏꯅꯤ, ꯂꯩꯐꯝꯒꯤꯕꯨꯗꯤ ꯌꯥꯝ ꯅꯨꯡꯉꯥꯏꯕꯀꯣ, ꯁꯣꯔꯣꯛ ꯃꯄꯥꯟ ꯁꯨꯝ ꯑꯣꯏꯕꯀꯣ꯫ ꯑꯗꯨꯒ ꯑꯗꯨꯛꯀꯤ ꯃꯇꯤꯛ ꯑꯩꯈꯣꯏ ꯂꯝꯕꯤ ꯊꯣꯡꯁꯤ ꯐꯠꯇ꯭ꯔꯦ꯫ ꯋꯥꯇꯔ ꯁꯄ꯭ꯂꯥꯏꯁꯤ ꯌꯥꯝ ꯅꯛꯅ ꯂꯩꯔꯦ, ꯑꯩꯈꯣꯏ ꯃꯊꯛꯁꯤꯗꯕꯨ ꯂꯩꯔꯦꯕ꯫ ꯑꯗꯨ ꯄꯥꯏꯞꯁꯨ ꯑꯩꯈꯣꯏ ꯁꯤꯗ ꯄꯨꯏꯌꯦꯕ꯫ ꯑꯩꯈꯣꯏ ꯑꯅꯛꯄ ꯁ꯭ꯋꯥꯏꯁꯤꯗ ꯑꯩꯈꯣꯏ ꯇꯣꯇꯤ ꯊꯛꯄ ꯐꯪꯗꯦ꯫ ꯐꯪꯗꯦ꯫ ꯃꯔꯝꯗꯤ ꯑꯩꯈꯣꯏ ꯁꯣꯝꯗ ꯇꯣꯇꯤ ꯂꯥꯏꯟ ꯑꯝꯇ ꯄꯤꯗꯦꯕ꯫ PDSꯀꯤ ꯆꯦꯡ, ꯀꯦꯔꯣꯁꯤꯟꯒꯨꯝꯕ ꯂꯩꯗꯥꯏꯅꯦꯀꯣ, ꯁꯄ꯭ꯂꯥꯏ ꯑꯩꯈꯣꯏꯒꯤ ꯑꯍꯣꯡꯕ ꯃꯃꯜꯗ ꯄꯤꯕꯗꯣ, ꯑꯗꯨꯗꯤ ꯀꯩꯔꯥꯎꯒꯤ ꯑꯣꯏꯅ ꯑꯗꯨꯝ, ꯈꯨꯅꯧꯒꯤ ꯑꯣꯏꯅꯁꯨ ꯐꯪꯕ ꯂꯩꯔꯤꯕ꯭ꯔꯥ, ꯀꯃꯥꯏꯅ ꯇꯧꯒꯦ? ꯁꯔꯀꯥꯔꯅ ꯄꯤꯕ ꯌꯥꯝ ꯍꯣꯡꯕꯗꯨꯗꯤ ꯑꯩꯈꯣꯏ ꯑꯗꯨꯗꯤ ꯌꯥꯝꯅ ꯐꯪꯕ ꯅꯠꯇꯦꯗ꯫ ꯊꯥ ꯃꯔꯤ ꯁꯨꯝ ꯄꯨꯟꯁꯤꯜꯂꯒꯀꯣ, ꯊꯥ ꯈꯨꯗꯤꯡꯒꯤꯁꯨ ꯐꯪꯗꯦꯕ꯫ ꯊꯥ ꯃꯔꯤ ꯃꯉꯥ ꯂꯩꯔꯒ? ꯊꯥ ꯑꯃꯗ ꯑꯃꯨꯛ ꯂꯥꯛꯄ ꯀꯥꯟꯗ ꯀꯦꯔꯣꯁꯤꯟ ꯂꯤꯇꯔ 2 ꯄꯤꯕ꯫ ꯑꯗꯩ ꯆꯦꯡꯅ ꯀꯥꯔꯠ ꯄꯥꯏꯕꯅ 10 ꯍꯦꯛ ꯄꯤꯕ, ꯄꯥꯏꯗꯕꯅ 5 ꯄꯤꯕ꯫ ꯄꯥꯕꯨꯡ ꯑꯃ ꯂꯩꯔꯤ, ꯗꯨꯀꯥꯟ ꯃꯄꯨ꯫ ꯄꯥꯕꯨꯡ, ꯑꯩꯈꯣꯏ ꯑꯩꯈꯣꯏ ꯀꯩꯔꯥꯎ ꯈꯨꯅꯧꯁꯤꯕꯨ ꯀꯔꯝ ꯄꯥꯟꯕꯤꯔꯤꯒꯦ? ꯀꯩꯔꯥꯎ ꯈꯨꯅꯧꯁꯤ ꯑꯩꯈꯣꯏꯅ ꯂꯩꯔꯛꯄꯁꯤ 91ꯗꯒꯤ ꯑꯩ ꯁꯤ ꯍꯣꯡꯗꯣꯔꯛꯄꯅꯤ, ꯀꯩꯔꯥꯎ ꯃꯅꯨꯡꯗꯩꯅꯤ꯫ ꯑꯗꯣ ꯉꯁꯤꯐꯥꯎꯒꯤ ꯃꯅꯨꯡꯁꯤꯗ ꯂꯝꯕꯤ ꯊꯣꯡꯒꯤ ꯍꯥꯏꯔꯨꯔꯒꯗꯤ ꯑꯩꯈꯣꯏꯒꯤ ꯂꯥꯏꯟꯁꯤ ꯑꯁꯨꯛꯀꯤ ꯃꯇꯤꯛ ꯆꯥꯎꯈꯠꯈꯤꯗ꯭ꯔꯦ꯫ ꯃꯩꯁꯤꯗꯤ ꯀꯃꯥꯏꯅ ꯇꯧꯕꯤꯔꯤꯒꯦ? ꯃꯩꯁꯤ ꯇ꯭ꯔꯥꯟꯁꯐꯣꯔꯃꯔꯁꯤ ꯆꯥꯛꯈꯤꯕꯗ ꯑꯩꯈꯣꯏ ꯈꯨꯅꯧꯁꯤꯅ ꯈꯥꯏꯖꯤꯜꯂꯒ ꯁꯦꯝꯃꯦ꯫ ꯑꯗꯨꯒꯤ ꯃꯇꯨꯡꯗ ꯃꯩꯁꯤ ꯅꯣꯡꯃꯗ ꯄꯨꯡ 3ꯒꯨꯝꯕꯗꯤ ꯂꯥꯛꯏ, ꯑꯗꯩ ꯍꯦꯟꯅ ꯂꯥꯛꯇꯦ꯫ ꯑꯣꯀꯦ, ꯇ꯭ꯔꯥꯟꯁꯐꯣꯔꯃꯔ ꯆꯥꯛꯄꯁꯤ ꯑꯩꯈꯣꯏꯒꯤ ꯈꯨꯜꯗꯨꯅ, ꯂꯩꯀꯥꯏꯗꯨꯅ ꯁꯦꯝꯖꯒꯗꯕꯅꯤ ꯍꯥꯏꯕ ꯅꯤꯌꯣꯝ ꯂꯩꯕ꯭ꯔꯥ ꯀꯩꯅꯣ, ꯈꯨꯜꯅ ꯁꯦꯝꯅꯔꯤꯁꯤꯕꯣ? ꯃꯁꯤ ꯑꯩꯈꯣꯏꯅ ꯁꯦꯝꯗ꯭ꯔꯒꯗꯤ ꯃꯈꯣꯏ ꯗꯤꯄꯥꯔꯠꯃꯦꯟꯅ ꯁꯦꯝꯕꯤꯗꯕꯗꯒꯤ ꯑꯩꯈꯣꯏ ꯈꯨꯅꯧꯅ ꯈꯥꯏꯖꯤꯟꯅꯔꯒ ꯑꯩꯈꯣꯏ ꯁꯦꯝꯃꯒ ꯊꯥ 3 ꯃꯝꯕꯗꯒꯤ ꯑꯩꯈꯣꯏꯅ ꯈꯥꯏꯖꯤꯟꯅꯔꯒ ꯁꯦꯝꯃꯒ ꯊꯥꯜꯂꯤ꯫ ꯃꯁꯤꯅꯤ ꯑꯩꯈꯣꯏꯒꯤ ꯆꯥꯎꯈꯠ ꯊꯧꯔꯥꯡ ꯑꯁꯤ ꯀꯔꯤꯃꯠꯇ ꯃꯐꯝꯁꯤ ꯂꯩꯇ꯭ꯔꯦ ꯍꯥꯏꯅ ꯊꯝꯖꯒꯦ꯫ ꯌꯥꯝꯅ ꯉꯛꯄ ꯊꯧꯗꯣꯛꯅꯤ, ꯑꯗꯨꯒ ꯌꯥꯝꯅ ꯉꯛꯄ ꯂꯝꯗꯝ ꯑꯃꯅꯤ ꯃꯅꯤꯄꯨꯔꯁꯤ꯫ ꯊꯥ 3 ꯍꯥꯏꯕꯗꯤ 90 ꯗꯦꯖ, ꯅꯨꯃꯤꯠ 90ꯁꯤ ꯃꯩ ꯃꯝꯃꯒ ꯀꯩꯔꯥꯎꯒꯤ ꯃꯤꯌꯥꯝꯅ ꯂꯩꯔꯛꯈꯤꯕꯅꯤ, ꯑꯩꯈꯣꯏ ꯏꯂꯦꯛꯇ꯭ꯔꯤꯛ ꯇ꯭ꯔꯥꯟꯁꯐꯣꯔꯃꯔꯁꯤ ꯌꯥꯗ꯭ꯔꯦ ꯍꯥꯏꯗꯨꯅ꯫ ꯅꯨꯃꯤꯠ 90ꯁꯤꯗ ꯑꯩꯈꯣꯏ ꯃꯔꯤ ꯂꯩꯅꯕ ꯗꯤꯄꯥꯔꯠꯃꯦꯟꯅ, ꯏꯂꯦꯛꯇ꯭ꯔꯤꯁꯤꯇꯤ ꯗꯤꯄꯥꯔꯠꯃꯦꯟꯅ ꯃꯐꯝ ꯑꯁꯤꯗ ꯇ꯭ꯔꯥꯟꯁꯐꯣꯔꯃꯔ ꯌꯥꯗ꯭ꯔꯦ ꯍꯥꯏꯁꯦ ꯈꯪꯉꯕꯅꯤ, ꯑꯗꯨꯕꯨ ꯁꯦꯝꯕꯤꯗꯕꯗꯒꯤ ꯂꯩꯀꯥꯏ ꯃꯤꯌꯥꯝꯅ ꯁꯦꯜ ꯈꯥꯏꯅꯔꯒ ꯁꯦꯝꯕꯗꯒꯤ ꯍꯧꯖꯤꯛꯇꯤ ꯃꯩ ꯈꯔ ꯂꯥꯛꯄ ꯍꯧꯔꯦ, ꯑꯗꯨꯕꯨ ꯂꯥꯛꯏꯕ ꯃꯩꯁꯨ ꯆꯥꯡ ꯅꯥꯏꯗꯦ ꯍꯥꯏꯕꯅꯤ꯫ ꯌꯥꯝꯅ ꯏꯀꯥꯏꯅꯤꯡꯉꯥꯏꯅꯤ꯫ ꯂꯝꯕꯤ ꯊꯣꯡꯁꯤ ꯌꯦꯡꯕꯤꯌꯣ ꯏꯕꯨꯡꯉꯣ, ꯆꯪꯕ ꯌꯥꯗꯗꯅ ꯇꯧꯔꯤꯁꯦ ꯌꯦꯡꯉꯨ꯫ ꯂꯝꯕꯤ ꯊꯣꯡ, ꯏꯁꯤꯡ ꯃꯥꯏꯁꯤꯡ ꯌꯥꯝ ꯅꯥꯇꯩ ꯆꯥꯗꯦꯗ꯫ ꯀꯩꯔꯥꯎ ꯃꯅꯨꯡ ꯆꯪꯈꯤꯕ ꯂꯝꯕꯤꯁꯤꯗꯤ ꯂꯝꯕꯤ ꯌꯥꯝ ꯐꯠꯇ꯭ꯔꯕꯅꯤꯅ ꯃꯁꯤꯕꯨ ꯒꯥꯔꯤ ꯆꯪꯕꯤꯌꯨ ꯌꯥꯔꯤꯕꯣ? ꯆꯪꯗ꯭ꯔꯦ, ꯆꯪꯗ꯭ꯔꯦ꯫ ꯑꯗꯨ ꯆꯪꯕꯤꯌꯨ ꯌꯥꯗꯗꯅ ꯌꯥꯝ ꯋꯥꯅꯔꯦ꯫ ꯀꯔꯤ ꯅꯨꯡꯉꯥꯏꯔꯅꯤ ꯏꯕꯨꯡꯉꯣ, ꯑꯩꯈꯣꯏꯗꯤ ꯋꯥꯗꯅꯗ ꯑꯗꯨꯝ ꯂꯩꯔꯦ꯫ ꯂꯝꯕꯤ ꯊꯣꯡꯁꯨ ꯅꯨꯡꯉꯥꯏꯇꯔꯦ, ꯏꯁꯤꯡꯁꯨ ꯄꯤꯗ꯭ꯔꯦ꯫ ꯑꯗꯨ ꯆꯥꯗ ꯌꯥꯗꯕꯅꯤꯅ ꯃꯣꯏꯒꯤ ꯏꯁꯤꯡ ꯌꯣꯟꯕ ꯂꯥꯛꯄꯗꯣ ꯑꯗꯨꯗꯒꯤ ꯑꯣꯏꯅ ꯂꯩꯔꯦꯕ꯫ ꯂꯩꯀꯥꯏꯒꯤ ꯋꯥꯀꯠ꯫ ꯑꯩꯈꯣꯏ ꯀꯩꯔꯥꯎ ꯈꯨꯅꯧꯗꯒꯤ ꯈꯤꯇꯪ ꯍꯥꯏꯒꯠꯂꯒ ꯀꯩꯔꯥꯎ ꯕꯤꯇ꯭ꯔꯥ ꯑꯋꯥꯡ ꯂꯩꯀꯥꯏꯅꯤ꯫ ꯑꯗꯣ ꯄꯥꯕꯨꯡꯁꯤꯗ ꯎꯖꯔꯤꯕ ꯀꯟꯁꯇ꯭ꯔꯛꯁꯟ ꯃꯌꯥꯝꯁꯤ ꯏꯝꯐꯥꯜ ꯏꯁ꯭ꯠꯀꯤ CD block 2ꯒꯤ ꯕꯤꯜꯗꯤꯡꯁꯤꯡꯅꯤ, ꯀꯟꯁꯇ꯭ꯔꯛꯁꯟꯁꯤꯡꯅꯦꯅ ꯇꯥꯖꯩ꯫ ꯍꯧꯖꯤꯛ ꯍꯥꯏꯔꯤꯕ ꯀꯟꯁꯇ꯭ꯔꯛꯁꯟꯁꯤꯡꯁꯤ ꯀꯩꯝꯇ ꯁꯤꯖꯤꯟꯅꯗ꯭ꯔꯕ꯭ꯔꯥ? ꯀꯔꯝꯕ ꯃꯑꯣꯡꯗ ꯂꯩꯔꯤꯒꯦ? ꯃꯁꯤ ꯆꯍꯤ 20ꯃꯨꯛ ꯐꯥꯔꯦ ꯁꯤꯖꯤꯟꯅꯔꯛꯇꯕ꯫ ꯁꯤꯖꯤꯟꯅꯗꯕꯁꯦ? ꯑꯗꯨ ꯀꯔꯤꯒꯤꯅꯣ ꯁꯤꯖꯤꯟꯅꯗ꯭ꯔꯤꯁꯤꯕꯣ? ꯃꯁꯤ ꯃꯩ ꯆꯥꯛꯄꯗꯒꯤ ꯍꯣꯡꯈꯤꯕꯅꯦ꯫ ꯍꯥꯏꯔꯤꯕ ꯑꯩꯈꯣꯏꯒꯤ ꯀꯟꯁꯇ꯭ꯔꯛꯁꯟ ꯃꯌꯥꯝꯁꯤ, ꯑꯣꯐꯤꯁ ꯃꯌꯥꯝꯁꯤ ꯏꯝꯐꯥꯜ ꯏꯁ꯭ꯠꯇ ꯂꯣꯏ ꯍꯣꯡꯈ꯭ꯔꯕꯅꯤꯅ, ꯄꯣꯔꯣꯝꯄꯥꯠꯇ ꯂꯣꯏ ꯍꯣꯡꯈ꯭ꯔꯕꯅꯤꯅ, ꯃꯐꯝꯁꯤꯁꯨ ꯏꯝꯐꯥꯜ ꯏꯁ꯭ꯠꯀꯤ CD block 2 ꯑꯣꯏꯔꯝꯃꯅꯤ꯫ ꯂꯣꯏ ꯍꯣꯡꯈ꯭ꯔꯦ꯫ ꯍꯣꯡꯈ꯭ꯔꯕꯅꯤꯅ ꯁ꯭ꯋꯥꯏ ꯑꯀꯣꯏꯕꯗ ꯂꯩꯔꯤꯕ ꯃꯤꯌꯥꯝꯁꯤꯅ ꯊꯦꯡꯅꯔꯤꯕ ꯈꯨꯗꯣꯡꯆꯥꯗꯕꯁꯦ ꯀꯩꯅꯣ? ꯃꯁꯤ ꯍꯥꯟꯅ ꯑꯩꯈꯣꯏ ꯔꯦꯖꯤꯁꯇꯥꯔ, ꯑꯉꯥꯡ ꯗꯦꯠ ꯑꯣꯐ ꯕꯥꯔꯊ ꯂꯧꯕꯒꯤ ꯔꯦꯖꯤꯁꯇꯥꯔ ꯇꯧꯕ, ꯑꯗꯒꯤ ꯍꯧꯖꯤꯛ ꯁꯣꯁꯤꯌꯦꯜ ꯋꯦꯜꯐꯤꯌꯥꯔꯗꯒꯤ ꯑꯩꯈꯣꯏꯅ ꯐꯪꯕ ꯌꯥꯕ ꯃꯇꯦꯡ ꯐꯪꯉꯝꯕ ꯃꯌꯥꯝꯗꯣ, ꯍꯧꯖꯤꯛ ꯍꯣꯏ ꯐꯪꯗꯦ ꯍꯥꯏꯕꯗꯤ ꯅꯠꯇꯦ, ꯄꯣꯔꯣꯝꯄꯥꯠ ꯆꯠꯂꯒ ꯑꯩꯈꯣꯏ ꯃꯗꯨ ꯋꯥꯅꯣꯝꯕ ꯆꯠꯄ, ꯑꯗꯨ ꯂꯧꯕ ꯆꯠꯂꯨꯕ ꯇꯥꯔꯦ꯫ ꯕꯦꯡ ꯑꯃ ꯂꯩꯖꯔꯝꯕꯗꯣ ꯑꯗꯨ ꯍꯧꯖꯤꯛ ꯕꯦꯡꯗꯨ ꯄꯥꯎꯅꯥ ꯕꯖꯥꯔꯗ ꯍꯣꯡꯈ꯭ꯔꯦ꯫ ꯀꯔꯤ ꯀꯔꯤ ꯃꯥꯒꯤ ꯂꯩꯔꯤꯕ ꯕꯤꯜꯗꯤꯡꯁꯤꯡꯁꯦ, ꯑꯗꯨ ꯐꯛꯀꯥꯏꯕ ꯈꯣꯠꯀꯥꯏꯕ ꯑꯗꯒꯤ ꯊꯨꯒꯥꯏꯕ ꯃꯌꯥꯝꯁꯤꯅꯀꯣ, ꯃꯌꯥꯝꯁꯤꯅ ꯁꯤꯖꯤꯟꯅꯗ꯭ꯔꯕꯅꯤꯅꯀꯣ, ꯍꯧꯖꯤꯛ ꯐ꯭ꯔꯤ ꯇꯥ ꯂꯩꯔꯦꯕ꯫ ꯑꯗꯣ ꯁꯥꯕꯗꯤ ꯃꯣꯏꯅ ꯉꯁꯥꯏ, ꯃꯣꯏ ꯀꯩꯅꯣ, ꯗꯤꯕꯂꯞꯃꯦꯟ ꯄꯥꯏꯕ ꯃꯤꯁꯇꯔꯤꯁꯤꯡꯅꯀꯣ, ꯑꯗꯨ ꯃꯣꯏꯒꯤ ꯋꯥꯛꯇꯗꯤ ꯑꯗꯨꯝ ꯊꯤꯀꯥ ꯊꯥꯗꯔꯒ ꯑꯗꯨꯝ ꯁꯪꯁꯤ ꯑꯗꯨꯝ ꯁꯥꯍꯟꯕ, ꯔꯟ ꯇꯧꯕꯒꯤ ꯋꯥꯈꯜꯗꯤ ꯂꯩꯇꯕ꯫ ꯃꯅꯤꯡꯗ ꯂꯩꯔꯤꯕ ꯑꯩꯈꯣꯏ ꯀꯟꯁꯇ꯭ꯔꯛꯁꯟꯁꯤ ꯑꯩꯈꯣꯏꯒꯤ ꯄꯟꯖꯥꯕ ꯅꯦꯁꯅꯦꯜ ꯕꯦꯡꯛꯀꯤ ꯍꯥꯟꯅ ꯕꯦꯡꯛ ꯑꯣꯏꯔꯝꯕ, ꯕ꯭ꯔꯥꯟꯆ ꯑꯣꯏꯔꯝꯕ ꯀꯟꯁꯇ꯭ꯔꯛꯁꯟꯅꯤ꯫ ꯑꯗꯨꯒ ꯃꯥꯡꯗ ꯂꯩꯔꯤꯕ ꯀꯟꯁꯇ꯭ꯔꯛꯁꯟꯁꯤꯅ ꯑꯩꯈꯣꯏꯒꯤ ꯆꯥꯏꯜ ꯋꯦꯜꯐꯤꯌꯔꯒꯤ ꯀꯟꯁꯇ꯭ꯔꯛꯁꯟꯅꯤ꯫ ꯑꯗꯨꯒ ꯃꯅꯤꯡꯗ ꯂꯩꯔꯤꯕ ꯑꯩꯈꯣꯏ ꯀꯟꯁꯇ꯭ꯔꯛꯁꯟꯁꯤꯅ ꯑꯩꯈꯣꯏꯒꯤ ꯁꯕ ꯔꯦꯖꯤꯁꯇ꯭ꯔꯥꯔ ꯑꯃꯗꯤ SDOꯒꯤ ꯑꯣꯐꯤꯁꯅꯤ꯫ ꯑꯗꯨꯒ ꯌꯦꯠꯇ ꯂꯩꯔꯤꯕ ꯑꯩꯈꯣꯏ ꯀꯟꯁꯇ꯭ꯔꯛꯁꯟꯁꯤꯅ CICꯒꯤ ꯑꯣꯐꯤꯁꯅꯤ꯫ ꯁꯤꯁꯨ ꯀꯝꯄ꯭ꯌꯨꯇꯔꯒ ꯃꯌꯥꯝ ꯂꯩꯔꯝꯃꯤ, ꯃꯩ ꯆꯥꯛꯄꯗ ꯀꯝꯄ꯭ꯌꯨꯇꯔ ꯃꯌꯥꯝ ꯑꯃ ꯃꯥꯡꯈ꯭ꯔꯦ꯫ ꯑꯗꯨ ꯃꯁꯤ ꯐꯖꯅ ꯁꯦꯝꯖꯤꯟꯕꯗꯒꯤ ꯍꯧꯖꯤꯛꯇꯤ ꯀꯟꯁꯇ꯭ꯔꯛꯁꯟꯁꯤꯗꯤ ꯑꯗꯨꯝ ꯅꯤꯡꯊꯤꯅ ꯂꯩꯔꯤ, ꯑꯗꯨꯕꯨ ꯃꯁꯤ ꯁꯤꯖꯤꯟꯅꯗꯅ ꯂꯩꯔꯦ꯫ ꯑꯗꯨꯒ ꯈ꯭ꯋꯥꯏ ꯑꯔꯣꯏꯕꯗ ꯂꯩꯔꯤꯕ ꯀꯟꯁꯇ꯭ꯔꯛꯁꯟꯁꯤꯅ ꯑꯩꯈꯣꯏꯒꯤ BDO ꯍꯦꯗꯀ꯭ꯋꯥꯔꯇꯔꯒꯤ ꯀꯟꯁꯇ꯭ꯔꯛꯁꯟꯅꯤ꯫ ꯍꯥꯏꯔꯤꯕ ꯀꯟꯁꯇ꯭ꯔꯛꯁꯟ ꯃꯌꯥꯝꯁꯤꯗꯒꯤ ꯈ꯭ꯋꯥꯏꯗꯒꯤ ꯐꯅ ꯂꯩꯔꯤꯕ, ꯁꯤꯆꯨꯋꯦꯁꯟ ꯀꯟꯗꯤꯁꯟ ꯐꯅ ꯂꯩꯔꯤꯕꯁꯤ ꯑꯩꯈꯣꯏ BDO ꯍꯦꯗꯀ꯭ꯋꯥꯔꯇꯔꯒꯤ ꯀꯟꯁꯇ꯭ꯔꯛꯁꯟꯅꯤ꯫ ꯑꯗꯨꯕꯨ ꯍꯥꯏꯔꯤꯕ ꯀꯟꯁꯇ꯭ꯔꯛꯁꯟ ꯃꯉꯥꯁꯤ ꯍꯧꯖꯤꯛ for the last 15 years ꯅꯠꯇ꯭ꯔꯒ 20 ꯌꯔꯁꯁꯤ ꯁꯤꯖꯤꯟꯅꯗꯅ ꯑꯔꯦꯝꯕꯗ ꯇꯥꯗꯨꯅ ꯂꯩꯔꯦ꯫ ꯑꯗꯨꯒ ꯑꯩꯈꯣꯏ BDOꯒꯤ ꯀ꯭ꯋꯥꯔꯇꯔ ꯑꯃꯁꯨ ꯂꯩꯔꯤ꯫ ꯀ꯭ꯋꯥꯔꯇꯔꯁꯨ ꯌꯥꯝ ꯐꯖꯕ ꯀ꯭ꯋꯥꯔꯇꯔꯒꯤ ꯀꯟꯁꯇ꯭ꯔꯛꯁꯟ ꯑꯃꯅꯤ ꯌꯦꯠꯇ ꯂꯩꯔꯤꯁꯤ꯫ ꯍꯥꯏꯔꯤꯕ ꯀ꯭ꯋꯥꯔꯇꯔꯁꯤꯁꯨ ꯃꯤ ꯀꯅꯥꯝꯇ ꯂꯩꯇ꯭ꯔꯕꯅꯤꯅ ꯂꯣꯏꯅ ꯂꯦꯝꯅ ꯇꯥꯔ ꯂꯩꯔꯦ꯫ ꯏꯝꯐꯥꯜ ꯏꯁ 2ꯒꯤ CD block ꯀꯦꯝꯄꯁꯁꯤꯒꯤ ꯍꯦꯛ ꯃꯅꯥꯛꯃꯛꯁꯤꯗ ꯑꯩꯈꯣꯏꯒꯤ ꯍꯦꯟꯄꯝ ꯑꯃꯁꯨ ꯂꯩꯔꯦ꯫ ꯑꯩꯈꯣꯏꯒꯤꯁꯤ ꯇꯨꯔꯦꯟꯁꯨ ꯂꯥꯞꯄꯅꯤꯅ ꯑꯩꯈꯣꯏꯁꯤ ꯃꯤ 200-300ꯃꯨꯛꯁꯤ ꯍꯦꯜ ꯄꯝꯁꯤꯅ ꯑꯩꯈꯣꯏ ꯑꯗꯨꯝ ꯆꯥꯔꯒ ꯂꯩ꯫ ꯑꯗꯨꯒ ꯃꯊꯛꯇ ꯋꯥꯇꯔ ꯁꯄ꯭ꯂꯥꯏ ꯂꯩꯔꯒꯁꯨ ꯑꯩꯈꯣꯏ ꯏꯁꯤꯡꯒꯤ ꯈꯨꯗꯣꯡꯆꯥꯕ ꯑꯩꯈꯣꯏꯗ ꯐꯪꯗꯦ꯫ ꯑꯩꯈꯣꯏꯒꯤ ꯍꯧꯖꯤꯛ ꯃꯥꯡꯗ ꯎꯔꯤꯁꯦꯀꯣ, ꯃꯁꯤ EGS ꯍꯥꯏꯗꯨꯅꯦꯕꯀꯣ, ꯑꯩꯈꯣꯏꯒꯤ ꯁꯔꯃ ꯁꯤꯛꯁꯥ ꯑꯚꯤꯌꯥꯟꯒꯤꯁꯦ꯫ ꯑꯗꯨꯅ ꯁꯥꯇ꯭ꯔ ꯂꯩꯇ꯭ꯔꯦ, ꯑꯗꯨꯅ ꯑꯣꯖꯥꯁꯨ ꯂꯥꯛꯇ꯭ꯔꯦ꯫ ꯍꯥꯟꯅ ꯁꯤꯗ ꯔꯟ ꯇꯧꯕꯤꯔꯝꯃꯤ, ꯑꯗꯨ ꯍꯧꯖꯤꯛ ꯀꯔꯤꯝꯇ ꯆꯍꯤ 10ꯃꯨꯛ ꯐꯥꯔꯦ ꯃꯁꯤꯗ ꯔꯟ ꯇꯧꯈꯤꯗꯕ, ꯄꯨꯔꯥ ꯄꯣꯊꯥꯈꯤꯕ꯫ ꯃꯃꯥꯡꯗ ꯀꯟꯁꯇ꯭ꯔꯛꯁꯟ ꯑꯅꯧꯕ ꯌꯥꯝ ꯐꯖꯕ ꯕꯤꯜꯗꯤꯡ ꯁꯥꯔꯛꯏꯁꯤꯅ ꯀꯔꯤ ꯑꯣꯏꯗꯣꯏꯅꯣ? ꯑꯁꯤꯁꯨ ꯍꯧꯖꯤꯛꯀꯤ ꯍꯥꯏꯔꯤꯕ ꯁꯤꯒꯤ ꯀꯩꯅꯣ, HSA ꯃꯈꯥꯗ ꯁ꯭ꯀꯨꯜ ꯑꯣꯏꯗꯣꯏꯅꯤ꯫ ꯁ꯭ꯀꯨꯜꯁꯤ ꯌꯥꯝ ꯐꯖꯅ ꯁꯥꯕꯁꯨ ꯎꯔꯦ, ꯕꯤꯜꯗꯤꯡꯁꯦ ꯀꯟꯁꯇ꯭ꯔꯛꯁꯟ ꯌꯥꯝ ꯐꯖꯅ ꯁꯥꯔꯦ꯫ ꯑꯗꯣ ꯃꯁꯤ ꯁꯥꯔ ꯃꯇꯨꯡꯗ ꯑꯩꯈꯣꯏ ꯃꯍꯩꯔꯣꯏꯁꯤꯡꯁꯦ ꯑꯃꯨꯛ ꯂꯥꯛꯇꯧ ꯃꯥꯜꯂꯤꯕꯣ? ꯃꯁꯤ ꯑꯩꯗꯤ ꯊꯥꯖꯕ ꯋꯥꯠꯂꯤ, ꯃꯆꯥ ꯃꯆꯥꯈꯩꯗꯤ ꯚꯦꯟ ꯇꯣꯡꯉ ꯊꯥꯔꯒ꯫ ꯑꯩꯒꯤ ꯑꯁꯥꯗꯗꯤ ꯂꯥꯛꯀꯅꯦꯅ ꯂꯩ꯫ ꯍꯧꯖꯤꯛ ꯅꯍꯥꯟꯋꯥꯏꯅ ꯂꯥꯏꯔꯤꯛ ꯇꯝꯅꯔꯝꯗꯦ ꯀꯥ ꯍꯦꯟꯅ ꯒꯣꯔꯃꯦꯟꯗ, ꯍꯧꯖꯤꯛꯅ ꯑꯣꯖꯥꯁꯨ ꯑꯐꯕ ꯈꯜꯂꯦ, ꯑꯗꯒꯤ ꯑꯗꯨꯒꯤ ꯃꯊꯛꯇ ꯁ꯭ꯀꯨꯜ ꯑꯐꯕ ꯍꯥꯏꯕꯁꯤ ꯀꯃꯤꯇꯤꯒꯤ ꯃꯊꯧ ꯌꯥꯝ ꯇꯥꯏꯌꯦꯕ꯫ ꯀꯃꯤꯇꯤꯅ ꯌꯦꯡꯁꯤꯟꯕꯤꯗꯕ, ꯑꯗꯒꯤ ꯁꯔꯥꯎꯟꯗꯤꯡ ꯁꯥꯏꯗ ꯂꯩꯕ ꯄ꯭ꯔꯖꯥ, ꯒꯥꯔꯖꯤꯌꯥꯟꯅ ꯌꯦꯡꯁꯤꯟꯕꯤꯗꯕꯒꯤꯅꯦꯕ꯫ ꯂꯩꯀꯥꯏꯒꯤ ꯋꯥꯀꯠ꯫ ꯀꯩꯔꯥꯎ ꯈꯨꯅꯧꯗ ꯏꯁꯤꯡꯁꯦ ꯀꯌꯥꯝ ꯋꯥꯒꯦ ꯍꯥꯏꯕꯒꯤ ꯌꯥꯝ ꯆꯥꯎꯕ ꯑꯦꯛꯖꯥꯝꯄꯜ ꯑꯃꯅꯤ꯫ ꯀꯩꯔꯥꯎꯒꯤ ꯑꯋꯥ ꯆꯤꯡꯗꯣꯜꯗ ꯂꯩꯔꯤꯕ ꯏꯔꯤꯜꯕꯨꯡ ꯋꯥꯇꯔ ꯁꯄ꯭ꯂꯥꯏꯁꯤꯗꯒꯤ ꯏꯝꯐꯥꯜ ꯇꯝꯅ ꯆꯠꯂꯤꯕ ꯆꯥꯎꯈ꯭ꯔꯕ ꯄꯥꯏꯞꯂꯥꯏꯟꯁꯤꯗꯒꯤ ꯏꯁꯤꯡ ꯈꯔ ꯈꯔ ꯌꯨꯔꯛꯂꯤꯕ ꯗ꯭ꯔꯣꯞ ꯑꯃꯅꯤ ꯇꯥꯔꯛꯂꯤꯕꯁꯤ꯫ ꯈꯨꯅꯧꯒꯤ ꯃꯤꯌꯥꯝꯅ, ꯀꯩꯔꯥꯎ ꯈꯨꯅꯧꯒꯤ ꯃꯤꯌꯥꯝꯅ ꯏꯁꯤꯡꯁꯤ ꯐꯪꯗꯕꯅꯤ, ꯃꯁꯤꯗꯒꯤ ꯗ꯭ꯔꯣꯞ ꯈꯔꯁꯤ ꯀꯂꯦꯛ ꯇꯧꯔꯒ ꯃꯁꯤ ꯊꯛꯅ ꯆꯥꯅꯕ ꯑꯣꯏꯅ ꯁꯤꯖꯤꯟꯅꯔꯤ꯫ ꯏꯁꯤꯡ ꯅꯨꯡꯉꯥꯏꯇꯦ, ꯃꯩ ꯅꯨꯡꯉꯥꯏꯇꯦ, ꯂꯝꯕꯦꯟ ꯊꯣꯡ ꯅꯨꯡꯉꯥꯏꯇꯦ, ꯅꯨꯡꯉꯥꯏꯇꯕ ꯉꯥꯛꯇꯅꯤ, ꯑꯋꯥꯕ ꯑꯋꯥꯕ ꯉꯥꯛꯇꯅꯤ꯫ ꯍꯦꯛ ꯑꯩꯈꯣꯏꯅ ꯈꯪꯉꯛꯄꯗꯤ ꯁꯤ ꯂꯝꯕꯦꯟꯁꯤ ꯀꯣꯏꯂꯥꯁ ꯊꯥꯕꯗꯒꯤ ꯕꯥꯔꯣ ꯊꯤꯡꯒꯟ ꯆꯥꯕ ꯅꯨꯡ ꯆꯥꯏꯕꯁꯤ ꯎꯗꯦ, ꯂꯩꯈꯣꯝ ꯂꯩꯔꯥꯡ ꯉꯥꯛꯇ ꯑꯗꯨꯝ ꯆꯠꯂꯤ꯫ ꯏꯁꯤꯡꯁꯤꯗꯤ ꯀꯥꯏꯗꯒꯤ ꯂꯧꯕꯤꯔꯤꯒꯦ? ꯁꯤꯒꯤ ꯍꯦꯟ ꯄꯝꯁꯦ ꯑꯁꯤꯗꯒꯤ ꯑꯗꯨꯝ ꯁꯤꯖꯤꯟꯅꯩ꯫ ꯑꯁꯤꯗꯒꯤ ꯅꯠꯇꯅ ꯑꯇꯣꯞꯄ ꯁꯤꯖꯤꯟꯅꯤꯡꯉꯥꯏ ꯏꯁꯤꯡ ꯂꯩꯇꯦ꯫ ꯑꯩꯈꯣꯏꯒꯤ PDSꯀꯤ ꯄꯣꯠꯂꯝ ꯆꯦꯡ, ꯀꯦꯔꯣꯁꯤꯟ ꯑꯍꯣꯡꯕ ꯃꯃꯜꯗ ꯄꯤꯕꯗꯨꯗꯤ ꯑꯩꯈꯣꯏ ꯈꯨꯅꯧꯒꯤ ꯑꯣꯏꯅ ꯐꯪꯉꯤꯕ꯭ꯔꯥ, ꯀꯃꯥꯏꯅ ꯇꯧꯔꯤꯒꯦ? ꯐꯪꯗꯦ꯫ ꯇ꯭ꯔꯦꯁꯤꯡꯁꯤꯗꯤ ꯑꯗꯨꯝ ꯍꯥꯏꯕꯗꯤ ꯑꯩꯈꯣꯏꯒꯤ ꯁꯨꯛꯐꯪꯃꯛ ꯐꯪꯗ꯭ꯔꯦ ꯍꯥꯏꯕ ꯌꯥꯏ꯫ ꯆꯍꯤ ꯃꯅꯨꯡꯗ ꯑꯅꯤꯔꯛꯀꯗꯤ ꯐꯪꯉꯝꯒꯗ꯭ꯔꯥ, ꯑꯗꯩ ꯍꯦꯟꯅ ꯐꯪꯗ꯭ꯔꯦ꯫ ꯚꯣꯇꯔ ꯑꯃꯗ ꯆꯦꯡ ꯁꯦꯔ ꯑꯅꯤ ꯃꯈꯥꯏ ꯃꯈꯥꯏ ꯌꯦꯜꯂꯦ ꯑꯗꯨꯃꯥꯏꯅ꯫ ꯑꯅꯤ ꯃꯈꯥꯏ, ꯑꯅꯤ ꯃꯈꯥꯏ? ꯃꯤ ꯑꯃꯗ? ꯃꯤ ꯃꯁꯤꯡꯗꯣ ꯌꯦꯡꯉꯨ, ꯍꯥꯏꯗꯤ ꯚꯣꯇꯔ ID card ꯄꯥꯏꯕ ꯑꯃꯗ? ꯑꯃꯗ꯫ ꯑꯣꯀꯦ, ꯚꯣꯇꯔ ID card ꯄꯥꯏꯕ ꯑꯃꯃꯝꯗ, ꯍꯥꯏꯗꯤ ꯚꯣꯇꯔ ꯑꯃꯃꯝꯗ ꯆꯦꯡ ꯀꯤꯂꯣ 2.5, 2.5 ꯌꯦꯜꯂꯦ꯫ ꯃꯉꯥ ꯌꯦꯜꯂꯦ꯫ ꯃꯤ ꯑꯅꯤ ꯂꯩꯔꯒꯅ? ꯃꯤ ꯑꯅꯤ ꯂꯩꯔꯒꯅ ꯃꯉꯥ ꯌꯦꯜꯂꯦꯕ꯫ ꯚꯣꯇꯔ ꯑꯅꯤ ꯂꯩꯕ ꯇꯥꯔꯒꯗꯤ ꯍꯥꯏꯔꯤꯕ ꯌꯨꯝꯗꯨꯗꯅ ꯆꯦꯡ ꯀꯤꯂꯣ 5 ꯐꯪꯕꯒꯤ ꯃꯑꯣꯡꯅꯤ ꯂꯩꯔꯤꯁꯤ꯫ ꯌꯥꯝꯅ ꯑꯉꯛꯄ ꯃꯈꯜꯒꯤ ꯗꯤꯁꯇ꯭ꯔꯤꯕ꯭ꯌꯨꯁꯟ ꯁꯤꯁꯇꯦꯝꯅꯤ꯫ ꯀꯩꯔꯥꯎ ꯈꯨꯅꯧꯁꯤ ꯏꯕꯨꯡꯉꯣ, ꯑꯩꯈꯣꯏ ꯂꯝꯕꯤ ꯂꯝꯗꯥꯡꯁꯤ ꯌꯥꯝ ꯅꯨꯡꯉꯥꯏꯇꯕ, ꯅꯥꯇꯩ ꯌꯥꯝ ꯆꯥꯗꯕ ꯐꯤꯕꯝ ꯑꯃꯗ ꯂꯩꯔꯦ꯫ ꯈꯨꯗꯣꯡ ꯆꯥꯗꯕ ꯍꯥꯏꯕꯕꯨ ꯑꯩꯈꯣꯏꯒꯤ ꯁꯦꯃꯤꯇ꯭ꯔꯤ ꯂꯦꯇ꯭ꯔꯤꯟ ꯃꯦꯝꯕꯔ, ꯍꯣꯏ, ꯑꯗꯨ ꯃꯦꯝꯕꯔ ꯄ꯭ꯔꯙꯥꯟꯅ ꯄꯤꯕꯗꯨꯁꯨ ꯑꯩꯈꯣꯏ ꯁꯤ ꯂꯩꯀꯥꯏꯁꯦ ꯑꯃꯠꯇ ꯐꯪꯖꯗꯦ꯫ ꯂꯩꯀꯥꯏꯒꯤ ꯋꯥꯀꯠ꯫ ꯏꯝꯐꯥꯜ ꯌꯥꯏꯔꯤꯄꯣꯛ ꯂꯝꯕꯤꯗꯒꯤ ꯍꯥꯏꯖꯤꯜꯂꯒ ꯀꯩꯔꯥꯎ ꯈꯨꯅꯧꯗꯒꯤ ꯎꯔꯥꯟ ꯆꯤꯔꯨ ꯇꯥꯕ ꯌꯥꯕ ꯂꯝꯕꯤꯗꯅꯤ ꯑꯩꯈꯣꯏ ꯆꯪꯉꯛꯏꯁꯤ꯫ ꯍꯥꯏꯔꯤꯕ ꯂꯝꯕꯤꯁꯤꯗ ꯑꯩꯈꯣꯏꯒꯤ Manipur Adventure and Allied Sports Instituteꯁꯨ ꯂꯩꯔꯦ꯫ ꯇꯨꯔꯤꯖꯝ ꯗꯤꯄꯥꯔꯠꯃꯦꯟꯅ ꯈꯨꯠꯁꯝꯅꯔꯒ, ꯑꯗꯨꯒ ꯁꯦꯟꯇꯔꯅ ꯁꯦꯟꯊꯪ ꯄꯤꯊꯔꯒ ꯁꯥꯈꯤꯕ ꯑꯩꯈꯣꯏꯒꯤ ꯏꯟꯁꯇꯤꯇ꯭ꯌꯨꯠ ꯑꯃꯅꯤ꯫ ꯌꯥꯝ ꯆꯥꯎꯅ ꯁꯥꯕ ꯏꯟꯁꯇꯤꯇ꯭ꯌꯨꯠꯅꯤ꯫ ꯏꯟꯁꯇꯤꯇ꯭ꯌꯨꯠꯁꯤ ꯑꯣꯜꯃꯣꯁ ꯁꯥꯕ ꯂꯣꯏꯔꯦ, ꯑꯗꯨꯕꯨ ꯍꯥꯏꯔꯤꯕ ꯏꯟꯁꯇꯤꯇ꯭ꯌꯨꯠ ꯑꯁꯤ ꯇꯥꯟꯅ ꯂꯥꯛꯄ ꯃꯇꯝꯗ ꯂꯩꯔꯤꯕ ꯂꯝꯕꯤꯒꯤ ꯁꯤꯆꯨꯋꯦꯁꯟꯁꯤ ꯌꯥꯝꯅ ꯃꯑꯣꯡ ꯆꯥꯗꯦ꯫ ꯃꯥꯡꯗ ꯑꯃꯨꯛꯇ ꯌꯦꯡꯕꯤꯌꯨ꯫ ꯃꯥꯒꯤ ꯂꯝꯕꯤꯁꯤꯗ ꯑꯩꯈꯣꯏ ꯀꯔꯝꯅ ꯒꯥꯔꯤ ꯊꯧꯒꯗꯧꯔꯤꯅꯣ? ꯃꯁꯤ ꯁꯥꯏꯀꯜ ꯊꯧꯕꯗꯒꯤ ꯍꯦꯟꯅ ꯅꯠꯇ꯭ꯔꯒ ꯈꯣꯡꯅ ꯆꯠꯄꯗꯒꯤ ꯍꯦꯟꯅ ꯃꯁꯤ ꯆꯠꯄ ꯌꯥꯗ꯭ꯔꯦ꯫ ꯃꯁꯤꯗ ꯑꯩꯅ ꯒꯥꯔꯤ ꯊꯧꯖꯕ ꯃꯇꯝꯗ ꯒꯥꯔꯤꯁꯤ ꯄꯨꯊꯕ, ꯅꯠꯇ꯭ꯔꯒ ꯂꯦꯡꯕ ꯌꯥꯗꯕꯒꯤ ꯃꯑꯣꯡꯗꯅꯤ ꯂꯩꯗꯣꯏꯁꯦ, ꯅꯠꯇ꯭ꯔꯒ ꯁ꯭ꯂꯤꯞ ꯆꯠꯄ ꯒꯥꯔꯤ ꯆꯀꯥꯁꯦ, ꯅꯠꯇ꯭ꯔꯒ ꯑꯩꯈꯣꯏ ꯇꯨꯔꯤꯖꯝꯒꯤ ꯌꯥꯝꯅ ꯁ꯭ꯀꯣꯞ ꯂꯩꯔꯤꯕ ꯃꯥꯁꯤ ꯐꯥꯎꯕ ꯂꯥꯛꯄꯒꯤ ꯀꯅꯦꯛꯇꯤꯕꯤꯇꯤꯒꯤ ꯄ꯭ꯔꯣꯕ꯭ꯂꯦꯝ ꯑꯁꯤꯗ ꯀꯔꯝꯅ ꯃꯥꯁꯤ ꯆꯥꯎꯈꯠꯀꯗꯧꯔꯤꯕꯅꯣ, ꯀꯔꯝꯅ ꯃꯅꯤꯄꯨꯔꯒꯤ ꯇꯨꯔꯤꯖꯝ ꯑꯦꯟ ꯑꯦꯗꯚꯦꯟꯆꯔ ꯁ꯭ꯄꯣꯔꯠꯁ ꯆꯥꯎꯈꯠꯇꯣꯔꯤꯕꯅꯣ ꯍꯥꯏꯕꯒꯤ ꯌꯥꯝ ꯆꯥꯎꯕ ꯀ꯭ꯋꯦꯁꯆꯟ ꯑꯃꯗꯤ ꯑꯗꯨꯃꯛ ꯂꯩꯔꯤ꯫ ꯏꯝꯐꯥꯜ ꯌꯥꯏꯔꯤꯄꯣꯛ ꯔꯣꯗꯇꯒꯤ ꯃꯔꯨꯑꯣꯏꯅ ꯀꯩꯔꯥꯎ ꯈꯨꯅꯧꯗꯒꯤ ꯆꯪꯉꯛꯄ ꯂꯝꯕꯤꯗꯨꯅꯤ ꯑꯩꯈꯣꯏ ꯆꯤꯔꯨ ꯇꯥꯕ ꯌꯥꯕ ꯂꯝꯕꯤ꯫ ꯑꯗꯨꯕꯨ ꯀꯩꯔꯥꯎꯒꯤ ꯑꯦꯔꯤꯌꯥꯁꯤ ꯃꯐꯝ ꯁ꯭ꯋꯥꯏꯁꯤꯗ ꯂꯣꯏꯔꯦ꯫ ꯃꯐꯝ ꯁ꯭ꯋꯥꯏꯁꯤ ꯀꯩꯔꯥꯎꯒꯤ ꯑꯔꯣꯏꯕ ꯃꯐꯝꯅꯤ꯫ ꯑꯗꯨꯒ ꯃꯐꯝ ꯑꯁꯤꯗꯒꯤ ꯆꯨꯝꯅ ꯑꯣꯏꯔꯣꯝꯗ ꯆꯤꯡꯒꯤ ꯅꯥꯄꯣꯝꯗ ꯆꯠꯈ꯭ꯔꯒꯅ ꯆꯤꯔꯨ ꯈꯨꯜ ꯇꯥꯗꯣꯏꯅꯤ꯫ ꯑꯗꯨꯒ ꯌꯦꯠꯇ ꯈꯣꯡ ꯂꯝꯕꯤ ꯑꯃ ꯆꯨꯝꯅ ꯆꯠꯈ꯭ꯔꯤꯕ, ꯃꯁꯤꯅ ꯆꯤꯡ ꯇꯥꯔꯒ ꯆꯤꯡꯃꯥꯏꯁꯤꯗ ꯀꯥꯈꯠꯈ꯭ꯔꯒ ꯑꯩꯈꯣꯏꯒꯤ ꯑꯟꯗ꯭ꯔꯣ ꯈꯨꯟꯖꯥꯎ ꯗꯥꯏꯔꯦꯛꯂꯤ ꯇꯥꯕ ꯌꯥꯔꯦ꯫ ꯑꯩꯈꯣꯏꯒꯤ ꯉꯥꯔꯤꯌꯥꯟ ꯂꯝꯕꯤꯗ ꯆꯠꯇ꯭ꯔꯒꯁꯨ ꯃꯁꯤꯗꯒꯤ ꯈꯣꯡ ꯂꯝꯕꯤꯗ ꯆꯠꯈ꯭ꯔꯒ ꯇ꯭ꯔꯦꯀꯤꯡ ꯑꯣꯏꯅ ꯆꯠꯈ꯭ꯔꯒ ꯑꯟꯗ꯭ꯔꯣ ꯈꯨꯟꯖꯥꯎ ꯇꯥꯕ ꯌꯥꯔꯦ꯫ ꯑꯗꯨꯕꯨ ꯑꯩꯈꯣꯏ ꯀꯩꯔꯥꯎꯒꯤ ꯑꯔꯣꯏꯕ ꯃꯐꯝ ꯑꯃ ꯑꯣꯏꯔꯤꯕ, ꯕꯥꯎꯟꯗ꯭ꯔꯤ ꯑꯣꯏꯔꯤꯕ ꯃꯐꯝ ꯑꯁꯤꯗꯅꯤ ꯑꯩꯈꯣꯏꯒꯤ Manipur Adventure and Allied Sports Institute, ꯃꯥꯁꯤ ꯍꯥꯏꯅ ꯈꯪꯅꯔꯤꯕ ꯏꯟꯁꯇꯤꯇ꯭ꯌꯨꯠꯁꯤ ꯃꯐꯝ ꯑꯁꯤꯗ ꯂꯩꯔꯤꯁꯤ꯫ ꯃꯥꯁꯤꯁꯤꯒꯤ ꯋꯥꯍꯟꯊꯣꯛꯁꯤ ꯑꯩꯈꯣꯏ ꯑꯦꯗꯚꯦꯟꯆꯔ ꯏꯟꯁꯇꯤꯇ꯭ꯌꯨꯠꯅꯤ꯫ ꯃꯁꯤꯗ trekking, rock climbing, adventure course ꯃꯈꯜ ꯀꯌꯥꯒꯤ ꯏꯟꯚꯥꯏꯔꯟꯃꯦꯟꯠꯀꯤ ꯀꯔꯤꯒꯤ ꯃꯇꯝ ꯃꯇꯝꯒꯤ ꯇ꯭ꯔꯦꯅꯤꯡ ꯇꯧꯗꯨꯅ ꯉꯁꯤ ꯐꯥꯎꯕ ꯂꯥꯛꯂꯤ꯫ ꯂꯥꯁ 30 ꯌꯔꯁꯁꯤ ꯑꯩꯈꯣꯏ ꯋꯥꯔꯛ ꯇꯧꯗꯨꯅ ꯂꯥꯛꯂꯤ꯫ ꯃꯁꯤꯅ ꯚꯤꯀꯜ ꯄꯥꯔꯀꯤꯡꯅꯤ꯫ ꯑꯩꯈꯣꯏꯒꯤ ꯍꯧꯖꯤꯛ ꯍꯧꯖꯤꯛ ꯀꯥꯔ ꯄꯥꯔꯀꯤꯡ ꯀꯔꯤ ꯀꯔꯥ ꯃꯌꯥꯝꯁꯤ ꯃꯁꯤ ꯅꯤꯌꯔꯂꯤ ꯃꯁꯤꯅ ꯏꯟꯐꯣꯔꯃꯦꯁꯟ ꯁꯦꯟꯇꯔꯅꯤ꯫ ꯃꯤꯑꯣꯏ 100-200 ꯑꯗꯨꯝ ꯀꯣꯟꯐꯔꯦꯟꯁ ꯇꯧꯕ ꯌꯥꯔꯦ, ꯃꯇꯝ ꯃꯇꯝꯒꯤ ꯆꯥꯛ ꯏꯁꯤꯡ ꯇꯧꯒꯦꯔꯥ ꯈꯣꯠꯀꯦꯔꯥ꯫ ꯀꯦꯐꯦꯇꯦꯔꯤꯌꯥꯁꯤꯗ ꯃꯔꯨꯑꯣꯏꯅ ꯀꯔꯤ ꯀꯔꯤ ꯄ꯭ꯂꯥꯟ ꯇꯧꯕꯤꯔꯤ, ꯀꯩ ꯀꯩ ꯊꯝꯅꯦꯅ ꯈꯟꯕꯤꯔꯤꯒꯦ? ꯃꯁꯤ ꯑꯌꯥꯝꯕ ꯑꯩꯈꯣꯏꯒꯤ ꯒ꯭ꯔꯨꯞ ꯇꯨꯔꯤꯁ ꯂꯥꯛꯑꯒꯗꯤ ꯑꯩꯈꯣꯏꯅ ꯃꯇꯝ ꯃꯇꯝꯒꯤ ꯑꯩꯈꯣꯏ ꯍꯥꯟꯅ ꯊꯣꯡꯕ ꯊꯥꯛꯄꯩꯁꯦ ꯑꯩꯈꯣꯏ ꯑꯗꯨꯝ ꯍꯩꯖꯩ ꯍꯥꯏꯖꯔꯤꯕ꯫ ꯃꯔꯨꯑꯣꯏꯅꯗꯤ ꯐꯨꯗ ꯇꯦꯁꯇꯤꯡꯒꯤ ꯁꯥꯔꯇꯤꯐꯤꯀꯦꯠ ꯑꯃꯗꯤ ꯄꯥꯏꯒꯗꯕꯅꯤ꯫ ꯑꯦꯗꯚꯦꯟꯆꯔꯁꯤꯗ ꯀꯔꯝ ꯀꯔꯝꯕ ꯑꯦꯗꯚꯦꯟꯆꯔꯁꯅꯣ ꯌꯥꯎꯔꯛꯇꯣꯏꯁꯦ ꯑꯌꯥꯝꯕ? ꯃꯁꯤ ꯑꯩꯈꯣꯏꯅ ꯃꯅꯤꯄꯨꯔꯗ ꯇꯧꯔꯒꯗꯤ ꯑꯦꯗꯚꯦꯟꯆꯔ ꯀꯣꯔꯁ, ꯑꯉꯥꯡꯁꯤꯡꯗ ꯁꯣꯔꯠ ꯗ꯭ꯌꯨꯔꯦꯁꯟ 7 ꯗꯦꯖꯀꯤ ꯇ꯭ꯔꯦꯀꯤꯡ, ꯔꯣꯛ ꯀ꯭ꯂꯥꯏꯝꯕꯤꯡ, ꯑꯗꯒꯤ ꯅꯣꯠ ꯄ꯭ꯔꯦꯛꯇꯤꯁ, ꯑꯗꯒꯤ ꯄꯤꯆꯤꯡ, ꯇꯦꯟꯠ ꯈꯟꯕ ꯈꯣꯠꯄ ꯀꯣ, ꯑꯗꯒꯤ ꯁꯦꯜꯐ ꯀꯨꯀꯤꯡ, ꯑꯗꯒꯤ ꯏꯟꯚꯥꯏꯔꯟꯃꯦꯟꯠꯀꯤ ꯃꯦꯞ ꯔꯤꯗꯤꯡ, ꯑꯗꯒꯤ ꯔꯤꯚꯔ ꯀ꯭ꯔꯣꯁꯤꯡ, ꯑꯩꯈꯣꯏ ꯏꯔꯤꯟ ꯇꯨꯔꯦꯟꯗꯅ ꯔꯤꯚꯔ ꯀ꯭ꯔꯣꯁꯤꯡ ꯀꯣ, ꯍꯥꯏꯔꯤꯕ ꯃꯌꯥꯝꯁꯤ ꯑꯩꯈꯣꯏꯅ ꯑꯉꯥꯡꯁꯤꯡꯁꯤꯗ ꯇꯝꯕꯤ꯫ ꯅꯣꯡ ꯍꯦꯛ ꯇꯥꯔꯛꯄ ꯏꯐꯨꯠꯇ ꯏꯁꯤꯡ ꯃꯌꯥꯝꯗꯣ ꯂꯣꯏ ꯄꯥꯏꯊꯈꯤꯕꯁꯦ ꯑꯩꯈꯣꯏꯅ ꯇꯨꯡꯍꯜꯂꯒ ꯌꯣꯛꯁꯜꯂꯨꯔꯒꯗꯤ ꯃꯥꯒꯤ ꯃꯅꯝ ꯃꯍꯥꯁꯤ ꯍꯥꯏꯗꯣꯛꯈ꯭ꯔꯅꯤ꯫ ꯑꯍꯦꯟꯕ ꯏꯁꯤꯡ ꯑꯃꯣꯠ ꯑꯀꯥꯏꯁꯤꯅ ꯃꯈꯥꯗ ꯁꯤ ꯄꯩꯍꯜꯂꯤꯁꯦ ꯆꯦꯟꯊꯈꯤꯅꯕꯅꯦ꯫ ꯍꯥꯏꯗꯤ ꯆꯞ ꯃꯥꯟꯅ ꯊꯝꯃꯗꯤ ꯑꯍꯣꯕꯗ ꯇꯥ ꯇꯥꯕ꯫ ꯑꯗꯨꯁꯨ ꯂꯨꯆꯤꯛ ꯂꯨꯔꯤꯁꯦ ꯃꯁꯤ ꯀꯥꯏꯟ ꯑꯣꯐ ꯇꯦꯛꯅꯤꯛꯅꯦ, ꯇꯦꯛꯅꯣꯂꯣꯖꯤꯅꯦꯕ꯫ ꯍꯥꯏꯗꯤ ꯑꯃꯣꯠ ꯑꯀꯥꯏꯁꯦ ꯂꯣꯏ ꯄꯥꯏꯊꯈꯤꯕꯅꯦꯕ꯫ ꯃꯁꯤ ꯔꯦꯟ ꯋꯥꯇꯔ ꯁꯦꯜꯇꯔꯅꯤ꯫ ꯃꯁꯤ ꯂꯤꯇꯔ 40,000 ꯂꯤꯇꯔꯅꯤ꯫ ꯀꯩꯔꯥꯎ ꯃꯥꯁꯤꯒꯤ ꯀꯣꯝꯄ꯭ꯂꯦꯛꯁꯀꯤ ꯒꯦꯠꯁꯤꯗ ꯊꯥꯔꯤꯕ ꯀꯣꯏꯂꯥꯁ ꯍꯥꯏꯗꯤ ꯃꯅꯨꯡꯗꯒꯤ ꯊꯥꯔꯛꯄꯅꯤ꯫ ꯑꯗꯨꯒ ꯀꯣꯏꯂꯥꯁꯁꯦ ꯃꯐꯝꯁꯤꯗ ꯂꯣꯏꯈ꯭ꯔꯦ꯫ ꯁꯤꯗꯒꯤ ꯑꯩꯈꯣꯏꯒꯤ ꯏꯝꯐꯥꯜ ꯌꯥꯏꯔꯤꯄꯣꯛ ꯂꯝꯕꯤꯁꯤ ꯑꯩꯈꯣꯏꯒꯤ IVR ꯔꯣꯗꯅꯤ, PWDꯒꯤ ꯔꯣꯗꯅꯤ꯫ ꯑꯗꯨꯕꯨ ꯍꯥꯏꯔꯤꯕ ꯔꯣꯗꯁꯤ ꯁꯦꯝꯕꯤꯗꯕꯅ ꯃꯔꯝ ꯑꯣꯏꯗꯨꯅ ꯑꯩꯈꯣꯏꯒꯤ ꯃꯥꯁꯤꯁꯤ ꯑꯟꯀꯅꯦꯛꯇꯦꯠ, ꯗꯤꯁꯀꯅꯦꯛꯇꯦꯠꯀꯤ ꯃꯑꯣꯡꯗ ꯂꯩꯔꯦ꯫ ꯃꯔꯝ ꯑꯗꯨꯅ ꯂꯝꯕꯤꯁꯤ ꯁꯦꯝꯖꯤꯟꯕꯤ ꯇꯥꯔꯒꯗꯤ ꯌꯥꯝꯅ ꯁꯥꯡꯕ ꯂꯝꯕꯤ ꯅꯠꯇ꯭ꯔꯦ, ꯀꯤꯂꯣꯃꯤꯇꯔ 1.5ꯃꯨꯛꯇꯪ ꯁꯥꯡꯕ IVR ꯔꯣꯗꯅꯤ꯫ ꯍꯥꯏꯔꯤꯕ ꯂꯝꯕꯤꯁꯤ ꯁꯦꯝꯖꯤꯟꯕꯤꯕ ꯇꯥꯔꯒꯗꯤ ꯃꯥꯁꯤꯗ ꯂꯥꯛꯀꯗꯕ ꯑꯩꯈꯣꯏꯒꯤ ꯗꯣꯃꯦꯁꯇꯤꯛ, ꯐꯣꯔꯦꯟ, ꯏꯟꯇꯔꯅꯦꯁꯅꯦꯜ ꯇꯨꯔꯤꯁ ꯃꯁꯤꯡꯁꯤ ꯌꯥꯝ ꯌꯥꯝꯈꯠꯂꯛꯀꯅꯤ꯫ ꯑꯗꯨꯒ ꯃꯥꯁꯤꯁꯤ ꯑꯩꯈꯣꯏꯒꯤ ꯃꯅꯤꯄꯨꯔꯒꯤ ꯇꯨꯔꯤꯖꯝ ꯆꯥꯎꯈꯠꯍꯟꯕꯗ, ꯃꯅꯤꯄꯨꯔꯒꯤ ꯏꯀꯣꯅꯣꯃꯤꯗ ꯃꯇꯦꯡ ꯄꯥꯡꯕꯗ ꯌꯥꯝ ꯆꯥꯎꯕ, ꯑꯆꯧꯕ ꯔꯣꯜ ꯑꯃꯗꯤ ꯂꯧꯒꯅꯤ꯫ ꯑꯗꯨꯕꯨ ꯔꯣꯜꯁꯤ ꯂꯧꯅꯕꯒꯤꯗꯃꯛꯇ ꯂꯝꯕꯤꯁꯤ ꯀꯅꯦꯛ ꯇꯧꯕꯗꯤ ꯑꯗꯨꯃꯛ ꯌꯥꯝꯅ ꯃꯊꯧ ꯇꯥꯔꯤ꯫ Imphal East 2 CD Block ꯀꯦꯝꯄꯁꯁꯤ ꯌꯥꯝꯅ ꯐꯖꯕ, ꯑꯩꯈꯣꯏ ꯆꯤꯡꯃꯥꯏꯗ ꯀꯛꯑꯒ ꯎ ꯋꯥ ꯅꯤꯡꯊꯤꯅ ꯍꯧꯅ ꯂꯩꯕ ꯃꯐꯝꯅꯤ꯫ ꯍꯥꯏꯔꯤꯕ ꯃꯐꯝ ꯑꯁꯤ ꯅꯦꯆꯔꯦꯜꯂꯤ ꯑꯦꯌꯔ ꯀꯟꯗꯤꯁꯟ ꯑꯣꯏꯕ ꯌꯥꯝꯅ ꯅꯨꯡꯉꯥꯏꯕ ꯃꯐꯝꯅꯤ꯫ ꯑꯗꯨꯕꯨ ꯃꯐꯝ ꯑꯁꯤꯗ ꯁꯥꯔꯤꯕ ꯀꯟꯁꯇ꯭ꯔꯛꯁꯟ ꯃꯉꯥ, ꯑꯣꯐꯤꯁꯀꯤ ꯀꯟꯁꯇ꯭ꯔꯛꯁꯟ ꯃꯉꯥ ꯑꯃꯗꯤ ꯀ꯭ꯋꯥꯔꯇꯔ ꯑꯃ, ꯄꯨꯟꯅ ꯀꯟꯁꯇ꯭ꯔꯛꯁꯟ ꯇꯔꯨꯛꯁꯤ ꯁꯤꯖꯤꯟꯅꯗꯨꯅ ꯆꯍꯤ 20ꯃꯨꯛꯁꯤ ꯇꯥꯔꯒ ꯂꯩꯔꯦ꯫ ꯃꯔꯝ ꯑꯗꯨꯅ ꯀꯩꯔꯥꯎ ꯑꯃꯗꯤ ꯀꯩꯔꯥꯎꯒꯤ ꯑꯀꯣꯏꯕꯗ ꯂꯩꯕ ꯃꯤꯌꯥꯝꯅ ꯍꯥꯏꯔꯤꯕ ꯕ꯭ꯂꯣꯛꯁꯤ ꯍꯥꯟꯅꯒꯨꯝꯅ ꯑꯃꯨꯛ ꯍꯟꯅ ꯔꯤꯚꯥꯏꯚ ꯇꯧꯕꯤꯌꯨ, ꯁꯦꯀ꯭ꯌꯨꯔꯤꯇꯤ ꯊꯝꯕꯤꯔꯒ ꯅꯤꯡꯊꯤꯅ ꯉꯥꯛ ꯁꯦꯟꯕꯤꯌꯨ ꯍꯥꯏꯕ ꯂꯩꯀꯥꯏꯒꯤ ꯑꯄꯥꯝꯕꯅꯤ꯫ ꯑꯗꯨꯒ ꯂꯣꯏꯅꯅ ꯏꯝꯐꯥꯜꯗꯒꯤ ꯀꯩꯔꯥꯎ ꯇꯥꯕ ꯌꯥꯕ ꯂꯝꯕꯤ, ꯃꯔꯨꯑꯣꯏꯅ ꯏꯝꯐꯥꯜ ꯌꯥꯏꯔꯤꯄꯣꯛ ꯂꯝꯕꯤ, ꯑꯩꯈꯣꯏ ꯉꯥꯔꯤꯌꯥꯜ ꯐꯥꯎꯔ ꯆꯠꯄ ꯂꯝꯕꯤꯁꯤ ꯏꯔꯤꯜꯕꯨꯡ ꯊꯣꯡꯗꯒꯤꯗꯤ ꯌꯥꯝꯅ ꯐꯠꯇ꯭ꯔꯦ꯫ ꯃꯔꯝ ꯑꯗꯨꯅ ꯍꯥꯏꯔꯤꯕ ꯂꯝꯕꯤꯁꯤꯁꯨ ꯁꯦꯝꯖꯤꯟꯕꯤꯌꯨ꯫ ꯃꯔꯨꯑꯣꯏꯅ ꯏꯝꯐꯥꯜ ꯌꯥꯏꯔꯤꯄꯣꯛ ꯂꯝꯕꯤꯗꯒꯤ ꯀꯩꯔꯥꯎ ꯆꯪꯈꯤꯕ ꯑꯩꯈꯣꯏꯒꯤ ꯇꯣꯔꯕꯥꯟꯒꯤ ꯂꯝꯕꯤ ꯅꯠꯇ꯭ꯔꯒ ꯑꯩꯈꯣꯏꯒꯤ ꯁꯂꯝꯒꯤ ꯂꯝꯕꯤ, ꯍꯥꯏꯔꯤꯕ ꯂꯝꯕꯤ ꯑꯅꯤꯒꯤ ꯀꯟꯗꯤꯁꯟꯁꯤ ꯌꯥꯝꯅ ꯐꯠꯇꯅ ꯂꯩꯔꯦ꯫ ꯃꯁꯤ ꯆꯍꯤ 15ꯃꯨꯛ ꯍꯦꯟꯖꯜꯂꯛꯂꯕꯅꯤ꯫ ꯍꯥꯏꯔꯤꯕ ꯂꯝꯕꯤ ꯑꯁꯤꯁꯨ ꯑꯊꯨꯕ ꯃꯇꯝꯗ ꯁꯦꯝꯖꯤꯟꯕꯤꯌꯨ ꯍꯥꯏꯕ ꯂꯩꯀꯥꯏꯒꯤ ꯑꯆꯧꯕ ꯑꯄꯥꯝꯕꯅꯤ꯫ ꯃꯁꯤꯅꯤ ꯉꯁꯤꯒꯤ ꯂꯩꯀꯥꯏꯒꯤ ꯋꯥꯀꯠꯀꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ? ꯑꯩꯈꯣꯏꯗ ꯏꯗꯨꯅ ꯈꯪꯕꯤꯔꯛꯄ ꯌꯥꯒꯅꯤ꯫ ꯑꯩꯈꯣꯏꯒꯤ ꯃꯦꯜ IDꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ ꯉꯁꯤꯒꯤ ꯑꯣꯏꯅꯗꯤ ꯂꯩꯀꯥꯏꯒꯤ ꯋꯥꯀꯠꯀꯤ ꯊꯧꯔꯝ ꯑꯁꯤ ꯃꯇꯥꯡ ꯁ꯭ꯋꯥꯏꯗ ꯂꯣꯏꯁꯤꯟꯖꯔꯒꯦ꯫ ꯃꯊꯪꯒꯤ ꯆꯌꯣꯜꯗ ꯑꯅꯧꯕ ꯑꯦꯄꯤꯁꯣꯗ ꯑꯃꯒ ꯂꯣꯏꯅꯅ ꯑꯅꯧꯕ ꯂꯩꯀꯥꯏ ꯑꯃ ꯄꯨꯗꯨꯅ ꯂꯥꯛꯆꯒꯦ꯫ Till then, keep watching Impact News, keep watching ꯂꯩꯀꯥꯏꯒꯤ ꯋꯥꯀꯠ꯫ ꯇꯥꯗꯕ ꯇꯥꯍꯧꯔꯣ, ꯎꯗꯕ ꯎꯍꯧꯔꯣ꯫ ꯆꯥꯎ꯫ ꯑꯩꯈꯣꯏꯒꯤ ꯁꯦꯀ꯭ꯌꯨꯔꯤꯇꯤꯒꯤ ꯑꯍꯦꯟꯕ ꯅꯤꯡꯊꯤꯖꯕ ꯁꯂꯝ ꯂꯝꯕꯤ ꯍꯥꯏꯅ ꯈꯪꯅ ꯂꯝꯕꯤ, ꯆꯤꯡꯒꯤ, ꯆꯤꯡꯃꯥꯏ ꯍꯥꯏꯒꯗ꯭ꯔꯥ, ꯆꯤꯡꯒꯤ ꯀꯩ ꯍꯥꯏꯅꯤ ꯁꯤꯗꯤ? ꯐꯖꯅ ꯁꯥꯔꯒ ꯁꯦꯝꯖꯤꯟ ꯑꯩꯗꯤ ꯆꯔꯥꯡ ꯄꯥꯠꯇꯩꯅꯤ, ꯀꯩꯔꯥꯎ ꯅꯠꯇꯦ꯫ ꯀꯩꯔꯥꯎ ꯌꯧꯔꯝꯗ꯭ꯔꯕ? ꯏꯝꯐꯥꯜ ꯑꯔꯕꯥꯟ, ꯑꯃꯨꯛ ꯍꯟꯁꯦ, ꯑꯃꯨꯛ ꯍꯟ꯫ ꯀꯔꯤ?